ꯖꯦꯅꯤꯝꯁꯀꯤ ꯗꯥꯏꯔꯦꯛꯇꯔꯅ ꯂꯨꯆꯤꯡꯕ ꯗꯣꯛꯇꯔ ꯀꯥꯡꯕꯨ ꯑꯃꯅ ꯂꯥꯌꯦꯡꯕ ꯉꯝꯖꯗ꯭ꯔꯕꯤ ꯄꯦꯔꯥꯂꯥꯏꯁꯤꯁꯅ ꯆꯍꯤ 3ꯂꯣꯝ ꯂꯦꯡꯕ ꯉꯝꯗꯅ ꯂꯩꯔꯛꯂꯕꯤ ꯅꯨꯄꯤ ꯑꯃ ꯂꯦꯝꯅ ꯂꯥꯌꯦꯡꯅꯕ ꯃꯌꯨꯝꯗꯒꯤ ꯂꯧꯈꯠꯈ꯭ꯔꯦ꯫ ꯃꯁꯥꯒꯤ ꯁꯛꯇꯥꯛ ꯆꯦ ꯌꯥꯎꯗꯕ ꯃꯄꯥꯟ ꯂꯝꯒꯤ ꯁꯤꯟꯃꯤ 47 JCILPSꯅ ꯐꯥꯒꯠꯈ꯭ꯔꯦ꯫ ꯑꯃꯗꯤ ꯃꯅꯤꯄꯨꯔꯅ ꯑꯃꯨꯛ ꯍꯟꯅ ꯖꯨꯅꯤꯌꯔ ꯒꯔꯜꯁ ꯅꯦꯁꯅꯦꯜ ꯐꯨꯠꯕꯣꯜ ꯆꯦꯝꯄꯤꯌꯟꯁꯤꯞꯀꯤ ꯇꯥꯏꯇꯜ ꯂꯧꯈ꯭ꯔꯦ꯫ ꯈꯨꯔꯨꯝꯖꯔꯤ꯫ ISTVꯒꯤ ꯃꯅꯤꯄꯨꯔꯤ ꯄꯥꯎ ꯃꯤꯠꯌꯦꯡ ꯇꯥꯕꯤꯔꯤꯕ ꯄꯨꯝꯅꯃꯛꯄꯨ ꯇꯔꯥꯝꯅ ꯑꯣꯛꯆꯔꯤ꯫ ꯍꯧꯖꯤꯛ ꯃꯄꯨꯡ ꯑꯣꯏꯕ ꯄꯥꯎ꯫ ꯍꯩꯔꯥꯡꯒꯣꯏꯊꯣꯡ ꯃꯥꯏꯕꯝ ꯃꯌꯥꯏ ꯂꯩꯀꯥꯏꯗꯒꯤ ꯐꯨꯔꯥꯏꯂꯥꯠꯄꯝ ꯕꯤꯖꯌꯥ ꯀꯧꯕꯤ ꯅꯨꯄꯤ ꯑꯃ ꯂꯥꯌꯦꯡꯕ ꯉꯝꯗꯅ ꯅꯍꯥꯟ ꯃꯈꯩ ꯐꯃꯨꯡꯗꯒꯤ ꯍꯦꯟꯗꯣꯛꯄ ꯉꯝꯗꯅ ꯂꯩꯔꯛꯈꯤꯕꯒꯤ ꯄꯥꯎ ꯑꯃ ꯉꯔꯥꯡ ISTV ꯅ꯭ꯌꯨꯖꯅ ꯁꯟꯗꯣꯛꯈ꯭ꯔꯕ ꯃꯇꯨꯡꯗ ꯉꯁꯤ ꯖꯦꯅꯤꯝꯁꯀꯤ ꯗꯤꯔꯦꯛꯇꯔ ꯄ꯭ꯔꯣꯐꯦꯁꯔ ꯗꯦꯕꯦꯟ ꯂꯥꯏꯁ꯭ꯔꯝꯅ ꯂꯨꯆꯤꯡꯕ ꯑꯈꯟꯅꯕ ꯗꯣꯛꯇꯔ ꯇꯤꯝ ꯑꯃꯅ ꯂꯧꯈꯠꯇꯨꯅ ꯂꯥꯌꯦꯡꯕ ꯍꯧꯈ꯭ꯔꯦ꯫ ꯗꯤꯔꯦꯛꯇꯔ ꯗꯦꯕꯦꯟ ꯂꯥꯏꯁ꯭ꯔꯝꯅ ISTVꯒꯤ ꯉꯔꯥꯡꯒꯤ ꯄꯥꯎꯗ ꯕꯤꯖꯌꯥꯒꯤ ꯑꯅꯥꯕꯒꯤ ꯐꯤꯕꯝꯒꯤ ꯃꯇꯥꯡꯗ ꯌꯥꯎꯔꯛꯈꯤꯕ ꯄꯥꯎ ꯑꯗꯨꯗꯒꯤ ꯖꯦꯅꯤꯝꯁꯅ ꯃꯍꯥꯛꯄꯨ ꯂꯥꯌꯦꯡꯅꯕ ꯊꯕꯛ ꯑꯁꯤ ꯄꯥꯏꯈꯠꯂꯛꯈꯤꯕꯅꯤ꯫ ꯖꯦꯅꯤꯝꯁꯅ ꯄꯥꯏꯈꯠꯂꯛꯂꯤꯕ ꯊꯕꯛ ꯊꯧꯔꯝꯁꯤꯡ ꯑꯁꯤꯗ ꯃꯤꯌꯥꯝꯅꯁꯨ ꯃꯇꯦꯡ ꯄꯥꯡꯕꯤꯌꯨ ꯍꯥꯏꯈꯤ꯫ ꯍꯣꯁꯄꯤꯇꯥꯜꯅ ꯄꯤꯕ ꯍꯤꯗꯥꯛꯁꯤꯡ ꯑꯩꯈꯣꯏ ꯁꯨꯝ ꯍꯣꯁꯄꯤꯇꯥꯜꯗꯒꯤ ꯁꯄ꯭ꯂꯥꯏ ꯇꯧꯖꯒꯅꯤ꯫ ꯑꯗꯨꯒ ꯂꯩꯇꯕ ꯄꯣꯠ, ꯍꯣꯁꯄꯤꯇꯥꯜꯅ ꯁꯄ꯭ꯂꯥꯏ ꯇꯧꯗꯕ ꯄꯣꯠ ꯑꯁꯤꯅꯆꯤꯡꯕꯁꯤꯡꯁꯤꯗ ꯑꯩꯈꯣꯏꯒꯤ ꯗꯣꯛꯇꯔꯁꯤꯡ ꯑꯁꯤꯅ ꯑꯩꯈꯣꯏꯒꯤ ꯑꯉꯝꯕ ꯀꯩꯅꯣ ꯈꯥꯏꯅꯖꯔꯒ ꯇꯧꯖꯒꯅꯤ꯫ ꯌꯥꯝ ꯊꯨꯅ ꯃꯁꯤꯒꯤꯁꯨ ꯑꯩꯈꯣꯏꯅ ꯀꯣꯔꯄꯁ ꯐꯟ ꯑꯃ ꯃꯁꯤ ꯑꯩꯈꯣꯏꯒꯤ ꯊꯝꯅꯕ ꯍꯣꯠꯅꯖꯒꯅꯤ꯫ ꯑꯗꯨꯒ ꯑꯩꯈꯣꯏꯒꯤ ꯁꯣꯁꯤꯌꯦꯜ ꯑꯣꯔꯒꯅꯥꯏꯖꯦꯁꯟ ꯃꯌꯥꯝ ꯑꯃꯅꯁꯨ ꯃꯁꯤ ꯁꯄꯣꯔꯠ ꯇꯧꯕꯤꯔꯛꯏ꯫ ꯃꯣꯏꯅꯁꯨ ꯁꯤ ꯇꯧꯔꯛꯑꯒꯗꯤ ꯄꯣꯠꯅꯆꯤꯡꯕ ꯑꯩꯈꯣꯏ ꯃꯣꯏꯒꯤ ꯐꯥꯏꯅꯥꯟꯁꯤꯌꯦꯜ ꯀꯔꯤ ꯀꯔꯤꯁꯤ ꯃꯣꯏ ꯁꯄꯣꯔꯠ ꯇꯧꯕꯤꯔꯛꯀꯅꯤꯅ ꯑꯩꯈꯣꯏꯁꯨ ꯍꯥꯏꯕꯤꯔꯛꯑꯦ꯫ ꯑꯗꯨꯕꯨ ꯇꯁꯦꯡꯕ ꯃꯁꯤꯒꯤ ꯄꯥꯟꯗꯝꯗꯤ ꯑꯩꯈꯣꯏꯒ ꯗꯣꯛꯇꯔꯁꯤꯡꯒ ꯄꯦꯁꯦꯟꯁꯤꯡꯒ ꯔꯤꯂꯦꯁꯟꯁꯤ ꯈꯔ ꯐꯅꯅꯕ, ꯍꯥꯏꯗꯤ ꯃꯁꯤ ꯒꯦꯞ ꯂꯩꯇꯅꯕ, ꯑꯗꯨꯒ ꯑꯩꯈꯣꯏꯒꯤ ꯄꯕ꯭ꯂꯤꯛꯅꯁꯨ ꯖꯦꯅꯤꯝꯁꯅ ꯇꯧꯖꯔꯤꯕꯁꯦ ꯁꯄꯣꯔꯠ ꯇꯧꯕꯤꯔꯛꯅꯕ ꯍꯥꯏꯕꯒꯤ ꯄꯥꯟꯗꯝ ꯑꯗꯨ, ꯑꯗꯨꯒꯤ ꯊꯤꯝꯗꯨꯗ ꯑꯩꯈꯣꯏꯅ ꯃꯁꯤ ꯈꯣꯡꯊꯥꯡ ꯂꯧꯈꯠꯆꯕꯅꯤ꯫ ꯑꯗꯨꯅ ꯄꯦꯁꯦꯟ ꯐ꯭ꯔꯦꯟꯂꯤ ꯌꯥꯝꯅ ꯑꯣꯏꯕ ꯍꯣꯁꯄꯤꯇꯥꯜ ꯑꯃ ꯖꯦꯅꯤꯝꯁ ꯑꯁꯦ ꯑꯣꯏꯍꯟꯅꯕꯒꯤ ꯄꯥꯟꯗꯝꯗ ꯑꯩꯈꯣꯏꯅ ꯇꯧꯖꯕꯅꯤ ꯃꯁꯦ꯫ ꯃꯁꯥꯒꯤ ꯁꯛꯇꯥꯛ ꯆꯦ ꯌꯥꯎꯗꯕ ꯃꯄꯥꯟ ꯂꯝꯒꯤ ꯁꯤꯟꯃꯤ 47 JCILPSꯅ ꯐꯥꯒꯠꯇꯨꯅ ꯄꯥꯎꯃꯤꯁꯤꯡꯒꯤ ꯃꯃꯥꯡꯗ ꯄꯨꯊꯣꯛꯈ꯭ꯔꯦ꯫ JCILPSꯀꯤ ꯑꯣꯐꯤꯁꯇ ꯄꯥꯡꯊꯣꯛꯈꯤꯕ ꯄꯥꯎꯒꯤ ꯃꯤꯐꯝ ꯑꯃꯗ ꯀꯟꯚꯦꯅꯔ BK ꯃꯣꯏꯔꯥꯡꯆꯥꯅ ꯐꯣꯡꯗꯣꯛꯈꯤꯕꯗ, ꯁꯛꯇꯥꯛ ꯆꯦ ꯌꯥꯎꯗꯕ ꯁꯤꯟꯃꯤꯁꯤꯡ ꯑꯁꯤꯒꯤ ꯃꯅꯨꯡꯗ 29ꯅ ꯃꯣꯏꯔꯥꯡꯗ ꯂꯩꯕ ꯁꯦꯟꯠ ꯖꯦꯚꯤꯌꯔ ꯁ꯭ꯀꯨꯜꯒꯤ ꯊꯕꯛ ꯁꯨꯍꯟꯅꯕ ꯂꯥꯛꯄꯅꯤ꯫ ꯃꯈꯣꯏ ꯑꯌꯥꯝꯕ ꯑꯁꯥꯝ ꯑꯃꯗꯤ ꯕꯪꯒ꯭ꯂꯥꯗꯦꯁꯀ ꯇꯥꯏꯅꯕ ꯃꯐꯝꯁꯤꯡꯗꯒꯤꯅꯤ꯫ ꯁꯤꯟꯃꯤ ꯇꯔꯦꯠꯅ ꯖꯦꯅꯤꯝꯁꯀꯤ ꯁꯦꯝꯒꯠ ꯁꯥꯒꯠꯂꯤꯕ ꯑꯁꯤꯒꯤ ꯊꯕꯛ ꯁꯨꯅꯅꯕ ꯂꯥꯛꯄꯅꯤ꯫ ꯃꯈꯣꯏ ꯇꯔꯦꯠꯃꯛ ꯑꯥꯏꯗꯦꯟꯇꯤꯇꯤ ꯀꯥꯔꯗ ꯑꯃꯠꯇ ꯌꯥꯎꯔꯝꯗꯦ꯫ ꯑꯇꯣꯞꯄ ꯃꯤꯑꯣꯏ 11ꯅ ꯊꯧꯕꯥꯜꯒꯤ ꯁ꯭ꯌꯥꯃꯥ ꯄꯥꯋꯔ ꯏꯟꯗꯤꯌꯥ ꯄ꯭ꯔꯥꯏꯚꯦꯠ ꯂꯤꯃꯤꯇꯦꯗꯇ ꯊꯕꯛ ꯁꯨꯕ ꯂꯥꯛꯄꯅꯤ꯫ ꯃꯈꯣꯏꯒꯤ ꯃꯅꯨꯡꯗ ꯃꯤꯑꯣꯏ 10ꯅ ꯖꯦꯔꯣꯛꯁ ꯀꯣꯄꯤ ID card ꯄꯥꯏꯔꯝꯃꯤ꯫ ꯃꯄꯥꯟ ꯂꯝꯗꯒꯤ ꯆꯪꯂꯛꯄ ꯁꯛꯇꯥꯛ ꯆꯦ ꯌꯥꯎꯗꯕ ꯃꯤꯑꯣꯏꯁꯤꯡ ꯏꯝꯐꯥꯜ, ꯗꯤꯃꯥꯄꯨꯔ ꯑꯃꯗꯤ ꯖꯤꯔꯤ ꯂꯝꯕꯤꯗ ꯆꯪꯂꯛꯄꯁꯤꯡ ꯍꯧꯈꯤꯕ ꯖꯨꯂꯥꯏ 15ꯗꯒꯤ ꯆꯦꯛ ꯇꯧꯕ ꯍꯧꯔꯛꯄꯒꯤ ꯃꯅꯨꯡ ꯆꯟꯅ ꯉꯁꯤ ꯃꯤꯑꯣꯏꯁꯤꯡ ꯑꯁꯤ ꯅꯣꯔꯊ AOCꯗ ꯕꯁ ꯑꯃꯗꯤ ꯋꯤꯡꯒꯔꯗ ꯂꯥꯛꯄ ꯃꯤꯑꯣꯏꯁꯤꯡ ꯆꯦꯛ ꯇꯧꯕꯗ ꯐꯥꯒꯠꯄꯅꯤ ꯍꯥꯏꯈꯤ꯫ ꯃꯔꯝ ꯑꯗꯨꯅ ꯃꯄꯥꯟ ꯂꯝꯒꯤ ꯁꯤꯟꯃꯤꯁꯤꯡ ꯑꯁꯤ ꯄꯨꯁꯤꯜꯂꯛꯄꯗ ꯆꯦꯟꯅꯔꯤꯕ ꯇ꯭ꯔꯥꯟꯁꯄꯣꯔꯠ ꯑꯦꯖꯦꯟꯁꯤꯁꯤꯡ ꯅꯨꯃꯤꯠ 3ꯅꯤꯒꯤ ꯃꯅꯨꯡꯗ JCILPSꯀꯤ ꯑꯣꯐꯤꯁꯇ ꯂꯥꯛꯇꯨꯅ ꯋꯥꯈꯜ ꯇꯥꯃꯤꯟꯅꯁꯤ꯫ ꯃꯈꯣꯏꯕꯨ ꯄꯨꯁꯤꯜꯂꯛꯂꯤꯕ ꯀꯣꯟꯇ꯭ꯔꯦꯛꯇꯔꯁꯤꯡꯅꯁꯨ JCILPSꯀꯤ ꯑꯣꯐꯤꯁꯇ ꯂꯥꯛꯇꯨꯅ ꯌꯥꯅꯆꯦ ꯑꯃ ꯏꯟꯅꯔꯒ ꯁꯤꯟꯃꯤꯁꯤꯡ ꯑꯁꯤ ꯃꯁꯥ ꯃꯁꯥꯒꯤ ꯃꯔꯝꯗ ꯍꯟꯈꯤꯅꯕ ꯁꯤꯟꯒꯅꯤ꯫ ꯀꯣꯟꯇ꯭ꯔꯦꯛꯇꯔꯁꯤꯡꯅ ꯂꯦꯕꯔ ꯂꯣ ꯊꯨꯒꯥꯏꯔꯦ, ꯂꯩꯀꯥꯏ ꯂꯩꯀꯥꯏꯗ ꯃꯤꯌꯥꯝꯅ ꯃꯄꯥꯟ ꯂꯝꯗꯒꯤ ꯂꯥꯛꯄ ꯁꯤꯟꯃꯤꯁꯤꯡ ꯆꯦꯛ ꯇꯧꯗꯨꯅ ꯁꯛꯇꯥꯛ ꯆꯦ ꯌꯥꯎꯔꯤꯕ꯭ꯔꯥ ꯍꯥꯏꯅ ꯌꯦꯡꯁꯤꯟꯕꯤꯌꯨ ꯐꯣꯡꯗꯣꯛꯈꯤ꯫ ꯑꯩꯈꯣꯏ ꯀꯣꯟꯇ꯭ꯔꯦꯛꯇꯔꯁꯤꯡꯅ ꯄꯨꯁꯤꯜꯂꯛꯏꯕ ꯑꯗꯨꯒꯨꯝꯕ ꯃꯤꯑꯣꯏꯁꯤꯡ ꯑꯁꯦ ꯑꯩꯈꯣꯏꯒꯤ ꯂꯦꯕꯔ ꯀꯣꯟꯇ꯭ꯔꯦꯛꯇꯔ ꯑꯃꯈꯛꯀꯤ ꯃꯈꯥꯗ ꯄꯨꯁꯤꯜꯂꯛꯄꯒꯤ ꯑꯩꯈꯣꯏ ꯑꯗꯨꯒꯨꯝꯕ ꯃꯔꯨꯑꯣꯏꯕ ꯆꯦ ꯆꯥꯡꯁꯤꯡ ꯑꯩꯈꯣꯏ ꯑꯃꯠꯇ ꯎꯕ ꯐꯪꯗꯦ꯫ ꯀꯝꯄꯅꯤꯅ ꯃꯁꯥ ꯃꯁꯥꯒꯤ ꯑꯣꯏꯕ ꯑꯩꯈꯣꯏ ꯏꯟꯗꯤꯕꯤꯖꯨꯋꯦꯜ ꯃꯈꯣꯏꯒꯤ ꯀꯩꯅꯣꯗ ꯄꯨꯁꯤꯜꯂꯛꯑꯕ ꯃꯇꯨꯡꯗꯨꯗ ꯃꯈꯣꯏꯒꯤ ꯊꯕꯛ ꯁꯨꯐꯝ ꯌꯧꯔꯒ ꯀꯥꯔꯗ ꯄꯤꯒꯅꯤ ꯍꯥꯏꯔꯀꯥꯟꯗꯨꯗ ꯑꯩꯈꯣꯏ ꯉꯥꯏꯍꯥꯛ ꯉꯥꯏꯍꯥꯛꯀꯤ ꯆꯥꯛꯈꯣꯝ ꯈꯣꯝꯃ ꯄꯨꯁꯤꯜꯂꯛꯄ ꯉꯥꯛꯇꯅꯤ꯫ ꯑꯗꯨꯅ ꯑꯩꯈꯣꯏꯒꯤ ꯂꯦꯕꯔ ꯂꯣꯒꯤ ꯃꯇꯨꯡ ꯏꯟꯅ ꯀꯣꯟꯇ꯭ꯔꯦꯛꯇꯔꯁꯤꯡꯅ ꯂꯦꯕꯔ ꯂꯣ ꯊꯨꯒꯥꯏꯔꯒ ꯉꯁꯤ ꯐꯥꯎꯕꯗ ꯃꯃꯥꯡꯊꯛꯇꯒꯤ ꯍꯧꯅ ꯑꯩꯈꯣꯏꯅ ꯆꯦꯛ ꯇꯧꯕꯗꯒꯤ ꯉꯁꯤ ꯐꯥꯎꯕ ꯑꯗꯨꯝ ꯊꯨꯒꯥꯏꯗꯨꯅ ꯂꯥꯛꯏ꯫ ꯑꯗꯨꯅ ꯑꯁꯨꯝꯅ ꯂꯥꯛꯏꯕ ꯁꯤꯒꯨꯝꯕ ꯂꯦꯕꯔꯒꯤ ꯂꯣ ꯑꯃ ꯊꯨꯒꯥꯏꯔꯀꯥꯟꯗ ꯆꯪꯁꯤꯜꯂꯤꯕ ꯀꯣꯟꯇ꯭ꯔꯦꯛꯇꯔꯁꯤꯡ ꯑꯁꯦ ꯉꯁꯤ JCILPSꯅ ꯃꯈꯣꯏꯒꯤ ꯃꯊꯛꯇ ꯌꯥꯝꯅ ꯀꯟꯅ ꯑꯩꯈꯣꯏ ꯃꯤꯠꯌꯦꯡ ꯆꯪꯕ ꯍꯧꯔꯒꯅꯤ꯫ JCILPSꯀꯤ ꯀꯟꯚꯦꯅꯔ ꯑꯣꯏꯔꯝꯕ ꯈꯣꯝꯗ꯭ꯔꯥꯝ ꯔꯇꯟꯕꯨ ꯁꯔꯀꯥꯔꯅ ꯃꯔꯥꯜ ꯀꯌꯥ ꯄꯤꯁꯤꯟꯗꯨꯅ ꯋꯥꯟꯇꯦꯗ ꯂꯥꯎꯊꯣꯛꯈꯤꯕꯕꯨ ꯈꯨꯗꯛꯇ ꯍꯟꯗꯣꯛꯀꯗꯕꯅꯤ ꯍꯥꯏꯅ ꯁꯦꯝꯈꯤꯕ JACꯅ ꯆꯪꯁꯤꯜꯂꯛꯄ ꯈꯣꯡꯖꯪꯒꯤ ꯁꯔꯨꯛ ꯑꯃ ꯑꯣꯏꯅ ꯉꯁꯤꯗꯒꯤ ꯁꯤꯡꯖꯃꯩ ꯊꯣꯡꯈꯣꯡꯗ ꯈꯨꯠꯊꯥꯡ ꯆꯔꯥ ꯍꯦꯟꯕꯒꯤ ꯈꯣꯡꯖꯪ ꯍꯧꯈ꯭ꯔꯦ꯫ ꯑꯍꯥꯟꯕ ꯑꯣꯏꯅ ꯅꯨꯄꯤ ꯑꯍꯨꯝꯅ ꯁꯔꯨꯛ ꯌꯥꯔꯤ꯫ ꯑꯌꯨꯛ ꯄꯨꯡ 9ꯗꯒꯤ ꯅꯨꯃꯤꯗꯥꯡ ꯄꯨꯡ 5 ꯐꯥꯎꯕ ꯈꯣꯡꯖꯪ ꯆꯪꯁꯤꯟꯒꯅꯤ꯫ ꯉꯁꯤ ꯑꯍꯥꯟꯕ ꯅꯨꯃꯤꯠꯇ ꯁꯤꯡꯖꯃꯩ ꯋꯥꯡꯃ ꯃꯣꯡꯈꯥꯡ ꯂꯝꯕꯤꯗꯒꯤ ꯈꯣꯝꯗ꯭ꯔꯥꯝ ꯑꯣꯡꯕꯤ, ꯃꯣꯃꯣꯟ ꯂꯩꯃ, ꯈꯣꯝꯗ꯭ꯔꯥꯝ ꯑꯣꯡꯕꯤ, ꯗꯤꯃꯥꯔꯥꯅꯤ ꯑꯃꯗꯤ ꯄꯦꯕꯤꯌꯥ ꯄꯟꯗꯤꯠ ꯂꯩꯀꯥꯏꯗꯒꯤ ꯁꯣꯌꯥꯝ ꯑꯣꯡꯕꯤ, ꯕ꯭ꯔꯖꯔꯥꯅꯤꯅ ꯁꯔꯨꯛ ꯌꯥꯔꯤ꯫ ꯅꯦꯁꯅꯦꯜ ꯐꯨꯗ ꯁꯦꯀ꯭ꯌꯨꯔꯤꯇꯤ ꯑꯦꯛꯠꯀꯤ ꯃꯈꯥꯗ ꯄ꯭ꯔꯖꯥꯁꯤꯡꯗ ꯐꯪꯍꯜꯂꯤꯕ ꯆꯦꯡ ꯃꯄꯨꯡ ꯐꯥꯅ ꯑꯃꯁꯨꯡ ꯃꯁꯤꯡ ꯁꯨꯅ ꯐꯪꯍꯜꯂꯨ ꯍꯥꯏꯕꯒꯤ ꯋꯥꯊꯣꯛ ꯆꯥꯎꯊꯣꯔꯛꯂꯤ꯫ ꯆꯦꯡ ꯃꯁꯤꯡ ꯁꯨꯅ ꯐꯪꯍꯜꯂꯨ ꯍꯥꯏꯅ ꯋꯥꯀꯠꯂꯨꯕ ꯈꯨꯔꯥꯏ ꯀꯦꯟꯗ꯭ꯔꯒꯤ ꯈꯨꯔꯥꯏ ꯅꯥꯟꯗꯩꯕꯝ ꯒ꯭ꯔꯥꯝ ꯄꯟꯆꯥꯌꯠꯀꯤ ꯃꯦꯝꯕꯔ ꯙꯃꯦꯟ ꯑꯃꯁꯨꯡ ꯃꯤꯌꯥꯝ ꯑꯗꯨꯕꯨ ꯂꯨꯆꯤꯡꯈꯤꯕ ꯄ꯭ꯔꯦꯃꯤꯂꯥ ꯉꯁꯤ ꯑꯌꯨꯛ ꯄꯣꯔꯣꯝꯄꯥꯠ ꯄꯨꯂꯤꯁꯅ ꯐꯥꯖꯤꯜꯂꯨꯔꯦ꯫ ꯃꯤꯑꯣꯏ ꯑꯅꯤ ꯑꯁꯤ ꯉꯁꯤ ꯅꯨꯡꯊꯤꯜ ꯄꯨꯂꯤꯁꯅ ꯊꯥꯗꯣꯔꯛꯈꯤꯕꯅꯤ꯫ ꯃꯈꯣꯏ ꯑꯅꯤ ꯐꯥꯖꯤꯜꯂꯨꯕ ꯊꯧꯑꯣꯡꯕꯨ ꯌꯥꯅꯤꯡꯗꯕ ꯐꯣꯡꯗꯣꯛꯇꯨꯅ ꯈꯨꯔꯥꯏ ꯀꯦꯟꯗ꯭ꯔꯒꯤ ꯃꯤꯑꯣꯏ ꯀꯌꯥꯅ ꯄꯣꯔꯣꯝꯄꯥꯠ ꯄꯨꯂꯤꯁꯇ ꯊꯣꯝꯖꯤꯟꯈꯤ꯫ ꯉꯁꯤ ꯑꯌꯨꯛ ꯄꯨꯡ 5ꯔꯣꯝ ꯇꯥꯕ ꯃꯇꯝꯗ ꯃꯈꯣꯏ ꯑꯅꯤ ꯐꯥꯈ꯭ꯔꯦ ꯇꯥꯕꯗꯒꯤ ꯃꯤꯑꯣꯏ ꯀꯌꯥꯅ ꯄꯣꯔꯣꯝꯄꯥꯠ ꯄꯨꯂꯤꯁꯇ ꯒꯦꯠ ꯅꯝꯈꯥꯏꯗꯨꯅ ꯆꯪꯁꯤꯟꯅꯕ ꯍꯣꯠꯅꯈꯤ꯫ ꯂꯥꯛꯂꯤꯕ ꯃꯤꯌꯥꯝꯗꯨꯒꯤ ꯃꯔꯛꯇꯒꯤ ꯃꯤꯑꯣꯏ ꯈꯔꯒ ꯄꯨꯂꯤꯁꯀ ꯋꯥꯔꯤ ꯁꯥꯟꯅꯗꯨꯅ ꯋꯥꯐꯝ ꯑꯗꯨꯒꯤ ꯃꯇꯥꯡꯗ ꯚꯥꯞ ꯇꯥꯃꯤꯟꯅꯈꯤ꯫ ꯃꯤꯌꯥꯝꯒꯤ ꯃꯤꯍꯨꯠ ꯁꯤꯟꯗꯨꯅ R.K. ꯑꯃꯨꯁꯅꯥꯅ ꯐꯣꯡꯗꯣꯛꯈꯤꯕꯗ, ꯅꯦꯁꯅꯦꯜ ꯐꯨꯗ ꯁꯦꯀ꯭ꯌꯨꯔꯤꯇꯤ ꯑꯦꯛꯠ ꯑꯁꯤ ꯈꯨꯔꯥꯏ ꯀꯦꯟꯗ꯭ꯔꯗ ꯐꯥꯒꯤ ꯇꯥꯍꯟꯕ, ꯑꯦꯖꯦꯟꯠ ꯈꯔꯅ ꯄꯤꯅꯤꯡꯕ ꯃꯑꯣꯡꯗ ꯃꯥꯒꯤ ꯃꯥꯒꯤ ꯈꯪꯅ ꯆꯥꯟꯅꯕꯁꯤꯡꯗ ꯆꯦꯡ ꯄꯤꯅꯅꯕ ꯍꯣꯠꯅꯔꯛꯄꯗꯒꯤ ꯋꯥꯊꯣꯛ ꯑꯁꯤ ꯂꯥꯛꯈꯤꯕꯅꯤ ꯍꯥꯏꯈꯤ꯫ ꯑꯩꯈꯣꯏꯅ ꯇꯧꯔꯤꯁꯤ MLAꯗꯁꯨ ꯅꯠꯇꯦ, ꯃꯅꯤꯄꯨꯔ ꯁꯔꯀꯥꯔꯒꯤ ꯑꯗꯨꯒꯨꯝꯕ ꯄꯣꯂꯤꯁꯤꯗꯨꯒꯤ ꯃꯅꯨꯡꯗ ꯏꯟꯗꯤꯌꯥ ꯒꯚꯔꯟꯃꯦꯟꯠꯀꯤ ꯌꯥꯅꯗꯨꯅ ꯂꯥꯛꯏꯕ ꯑꯦꯛꯠꯁꯦ ꯏꯝꯄ꯭ꯂꯤꯃꯦꯟꯠ ꯇꯧꯕꯤꯌꯨ ꯍꯥꯏꯕꯅꯤ ꯍꯥꯏꯕꯒꯤ ꯃꯅꯨꯡꯗ ꯑꯟꯗꯔꯁ꯭ꯇꯦꯟꯗꯤꯡ ꯑꯃ ꯂꯩꯔꯦ꯫ ꯃꯅꯤꯄꯨꯔ ꯁꯔꯀꯥꯔꯗ ꯑꯣꯟꯂꯤ ꯈꯨꯔꯥꯏꯗꯒꯤ ꯅꯠꯇꯅ ꯃꯅꯤꯄꯨꯔ ꯄꯨꯝꯅꯃꯛꯇ ꯍꯧꯖꯤꯛ ꯑꯦꯛꯠ ꯑꯁꯦ ꯚꯥꯏꯑꯣꯂꯦꯠ ꯇꯧꯗꯅ ꯃꯣꯏꯅ MLAꯅ ꯅꯠꯇ꯭ꯔꯒ ꯑꯦꯖꯦꯟꯠꯅ ꯅꯠꯇ꯭ꯔꯒ ꯀꯅꯥꯅꯣ ꯑꯉꯝꯕ ꯈꯔꯅ ꯈꯔ ꯑꯃꯇ ꯀꯤꯂꯣ 5 ꯄꯤꯕ, ꯈꯔ ꯑꯃꯇ 6 ꯄꯤꯕ, ꯃꯐꯝ ꯃꯔꯥꯡ ꯈꯪꯗꯕ ꯑꯦꯛꯠ ꯑꯁꯦ ꯑꯉꯥꯎ ꯑꯐꯩꯒꯤ ꯑꯦꯛꯠ ꯑꯃ ꯑꯣꯜꯍꯜꯂꯤꯕꯁꯦ ꯃꯁꯤ ꯊꯦꯡꯅꯅꯕꯒꯤꯗꯃꯛꯇ ꯈꯨꯔꯥꯏꯒꯤ ꯅꯨꯄꯤ ꯃꯌꯥꯝ ꯂꯣꯏꯅꯅ ꯃꯤ ꯃꯌꯥꯝꯁꯦ ꯃꯁꯤ ꯑꯦꯋꯥꯔꯅꯦꯁ ꯑꯃ ꯄꯤꯕꯒ ꯂꯣꯏꯅꯅ ꯉꯁꯤꯒꯤ ꯔꯦꯂꯤꯁꯦ ꯃꯄꯨꯡ ꯐꯥꯅ ꯆꯠꯀꯅꯤ ꯍꯥꯏꯕꯒꯤ ꯑꯩꯈꯣꯏ ꯁꯣꯏꯗꯅ ꯄꯥꯡꯊꯣꯛꯀꯅꯤ꯫ ꯑꯃꯔꯣꯝꯗ ꯉꯁꯤ ꯈꯨꯔꯥꯏ ꯁꯥꯖꯣꯔ ꯂꯩꯀꯥꯏ, ꯈꯨꯔꯥꯏ ꯂꯥꯏꯁ꯭ꯔꯝ ꯂꯩꯀꯥꯏ, ꯈꯨꯔꯥꯏ ꯊꯣꯉꯥꯝ ꯂꯩꯀꯥꯏ, ꯀꯣꯟꯁꯝ ꯂꯩꯀꯥꯏ, ꯅꯥꯟꯗꯩꯕꯝ ꯂꯩꯀꯥꯏ, ꯇꯣꯞ ꯈꯣꯡꯅꯥꯡꯈꯣꯡ, ꯀꯣꯡꯈꯥꯝ ꯂꯩꯀꯥꯏ, ꯈꯥꯕꯩꯁꯣꯏ, ꯈꯣꯃꯤꯗꯣꯛ ꯑꯃꯗꯤ ꯐꯛꯅꯨꯡꯅꯆꯤꯡꯕ ꯃꯐꯝꯗꯒꯤ ꯃꯤꯑꯣꯏ ꯀꯌꯥꯅ ꯈꯨꯔꯥꯏ ꯀꯦꯟꯗ꯭ꯔꯒꯤ ꯃꯐꯝ ꯀꯌꯥꯗ ꯆꯦꯡ ꯀꯦꯖꯤ ꯃꯁꯤꯡ ꯁꯨꯅ ꯐꯪꯍꯜꯂꯨ, ꯀꯥꯔꯗ ꯑꯃꯗꯤ ꯆꯦꯡ ꯌꯦꯟꯕꯗ ꯄꯣꯂꯤꯇꯤꯛꯁ ꯇꯧꯕ ꯌꯥꯔꯣꯏ, ꯈꯨꯔꯥꯏ ꯀꯦꯟꯗ꯭ꯔꯗ ꯑꯊꯨꯕ ꯃꯇꯝꯗ ꯔꯦꯁꯟ ꯀꯥꯔꯗ ꯌꯦꯟꯊꯣꯛꯎ, ꯐꯦꯌꯔ ꯄ꯭ꯔꯥꯏꯁ ꯁꯣꯞ ꯑꯊꯨꯕꯗ ꯍꯥꯡꯗꯣꯛꯎ ꯍꯥꯏꯕ ꯋꯥꯀꯠꯇ ꯃꯤꯌꯥꯝꯒꯤ ꯑꯣꯏꯕ ꯈꯣꯡꯆꯠ ꯑꯃ ꯆꯠꯄꯒ ꯂꯣꯏꯅꯅ ꯈꯨꯔꯥꯏ ꯁꯥꯖꯣꯔ ꯂꯩꯀꯥꯏꯗ ꯃꯤꯐꯝ ꯑꯃꯁꯨ ꯄꯥꯡꯊꯣꯛꯈ꯭ꯔꯦ꯫ ꯈꯨꯔꯥꯏ ꯀꯦꯟꯗ꯭ꯔꯒꯤ ꯃꯤꯌꯥꯝꯒꯤ ꯐꯪꯐꯝ ꯊꯣꯛꯄ ꯆꯦꯡꯒꯤ ꯆꯥꯛꯊꯨꯡ ꯁꯨꯅ ꯄꯤꯗ꯭ꯔꯕꯗꯤ ꯃꯤꯌꯥꯝꯅ ꯆꯦꯡ ꯂꯧꯔꯣꯏ ꯍꯥꯏꯅ ꯆꯪꯁꯤꯜꯂꯛꯄ ꯏꯍꯧꯗ ꯑꯣꯜ ꯃꯅꯤꯄꯨꯔ ꯅꯨꯄꯤ ꯃꯔꯨꯞ ꯈꯨꯔꯥꯏ ꯑꯦꯔꯤꯌꯥꯒꯤ ꯁꯦꯀ꯭ꯔꯦꯇꯔꯤ ꯅꯤꯡꯊꯧꯖꯝ ꯄ꯭ꯔꯦꯃꯤꯂꯥ ꯄꯨꯂꯤꯁꯅ ꯐꯥꯖꯤꯟꯈꯤꯕ ꯊꯧꯑꯣꯡ ꯑꯣꯜ ꯃꯅꯤꯄꯨꯔ ꯅꯨꯄꯤ ꯃꯔꯨꯞꯅ ꯀꯟꯅ ꯌꯥꯅꯤꯡꯗꯕ ꯐꯣꯡꯗꯣꯛꯈ꯭ꯔꯦ꯫ ꯃꯤꯌꯥꯝꯒꯤ ꯑꯆꯨꯝꯕ ꯋꯥꯔꯣꯜ ꯐꯪꯅꯅꯕ ꯁ꯭ꯇꯦꯠ ꯐꯨꯗ ꯀꯃꯤꯁꯟꯗ ꯔꯤꯄꯣꯔꯠ ꯇꯧꯔꯒꯅꯤ ꯍꯥꯏꯔꯤ꯫ ꯅꯦꯁꯅꯦꯜ ꯐꯨꯗ ꯁꯦꯀ꯭ꯌꯨꯔꯤꯇꯤ ꯑꯦꯛ ꯆꯠꯅꯗ꯭ꯔꯤꯉꯩ ꯃꯃꯥꯡꯒꯤ ꯀꯩꯁꯥꯝꯊꯣꯡ ꯀꯦꯟꯗ꯭ꯔꯗ ꯆꯦꯡꯒꯤ ꯆꯥꯛꯊꯨꯡ ꯃꯤꯌꯥꯝꯗ ꯌꯦꯟꯊꯣꯛꯇ꯭ꯔꯕꯗꯤ ꯑꯀꯟꯕ ꯈꯣꯡꯖꯪ ꯆꯪꯁꯤꯜꯂꯒꯅꯤ ꯍꯥꯏꯅ BJP Manipur ꯄ꯭ꯔꯗꯦꯁꯀꯤ ꯁꯤꯅꯤꯌꯔ ꯃꯦꯝꯕꯔ R.K. ꯁꯤꯕꯆꯟꯗ꯭ꯔꯅ ꯐꯣꯡꯗꯣꯛꯈ꯭ꯔꯦ꯫ ꯉꯁꯤ ꯀ꯭ꯋꯥꯀꯩꯊꯦꯜ ꯑꯈꯥꯝ ꯂꯩꯀꯥꯏꯗ ꯂꯩꯕ ꯃꯍꯥꯛꯀꯤ ꯌꯨꯝꯗ ꯄꯥꯡꯊꯣꯛꯄ ꯄꯥꯎꯃꯤꯁꯤꯡꯒ ꯎꯅꯕ ꯑꯃꯗ ꯃꯍꯥꯛꯅ ꯋꯥꯐꯝ ꯑꯁꯤ ꯐꯣꯡꯗꯣꯛꯈꯤꯕꯅꯤ꯫ ꯄꯥꯎꯃꯤꯁꯤꯡꯒ ꯎꯅꯕ ꯑꯗꯨꯗ ꯀꯥꯎꯟꯁꯤꯂꯔ M. ꯕꯤꯄꯤꯟꯅ ꯆꯍꯤ ꯑꯁꯤꯒꯤ ꯖꯅꯨꯋꯥꯔꯤꯗꯒꯤ ꯃꯥꯔꯆ ꯐꯥꯎꯕꯒꯤ ꯆꯦꯡꯒꯤ ꯆꯥꯛꯊꯨꯡ ꯆꯤꯡꯊꯣꯛꯈ꯭ꯔꯦ ꯍꯥꯏꯕꯒꯤ ꯆꯤꯡꯅꯕ ꯂꯩꯔꯦ꯫ ꯃꯔꯤ ꯂꯩꯅꯕ ꯗꯤꯄꯥꯔꯠꯃꯦꯟꯠꯇ RTI ꯊꯥꯗꯨꯅ ꯑꯁꯦꯡꯕ ꯈꯪꯗꯣꯛꯅꯕ ꯍꯣꯠꯅꯔꯤ ꯍꯥꯏꯈꯤ꯫ ꯁꯤꯕꯆꯟꯗ꯭ꯔꯅ ꯃꯈꯥ ꯇꯥꯔꯗꯨꯅ ꯑꯦꯄ꯭ꯔꯤꯜ ꯊꯥꯗꯒꯤ ꯅꯦꯁꯅꯦꯜ ꯐꯨꯗ ꯁꯦꯀ꯭ꯌꯨꯔꯤꯇꯤ ꯑꯦꯛ ꯆꯠꯅꯕ ꯍꯧꯈ꯭ꯔꯦ꯫ ꯑꯦꯛ ꯑꯁꯤ ꯆꯠꯅꯗ꯭ꯔꯤꯉꯩꯒꯤ ꯃꯃꯥꯡ ꯊꯥ 3ꯒꯤ ꯆꯦꯡ ꯍꯧꯖꯤꯛ ꯂꯩꯔꯤꯕ MLAꯅ ꯈꯪꯁꯤꯟꯅꯗꯕ ꯌꯥꯔꯣꯏ꯫ ꯀꯦꯟꯗ꯭ꯔ ꯑꯌꯥꯝꯕꯗ ꯀꯥꯔꯗ ꯁꯥꯕ ꯑꯃꯗꯤ ꯆꯦꯡ ꯌꯦꯟꯕꯒꯤ ꯊꯕꯛ ꯀꯟꯅ ꯇꯧꯔꯕꯁꯨ ꯀꯩꯁꯥꯝꯊꯣꯡ ꯀꯦꯟꯗ꯭ꯔꯒꯤ MLAꯅꯗꯤ ꯇꯨꯃꯤꯟꯅ ꯂꯩꯁꯤꯟꯕꯁꯤ ꯑꯉꯛꯄ ꯐꯥꯎꯏ꯫ ꯀꯥꯔꯗ ꯁꯥꯔꯤꯕ꯭ꯔꯥ ꯁꯥꯗꯕ꯭ꯔꯥ ꯍꯥꯏꯕ ꯐꯥꯎꯕ ꯈꯪꯗꯅ ꯂꯩꯕꯁꯤ ꯂꯥꯏꯕꯛ ꯊꯤꯕꯅꯤ꯫ ꯑꯊꯨꯕ ꯃꯇꯝꯗ ꯃꯤꯌꯥꯝꯒꯤ ꯐꯪꯐꯝ ꯊꯣꯛꯄ ꯆꯦꯡ ꯄꯤꯗ꯭ꯔꯕꯗꯤ ꯇꯣꯉꯥꯟ ꯇꯣꯉꯥꯟꯕ ꯈꯣꯡꯖꯪ ꯀꯦꯟꯗ꯭ꯔ ꯑꯁꯤꯒꯤ MLAꯒꯤ ꯃꯊꯛꯇ ꯆꯪꯁꯤꯜꯂꯒꯅꯤ ꯍꯥꯏꯈꯤ꯫ ꯃꯅꯤꯄꯨꯔꯒꯤ ꯁꯦꯝꯒꯠ ꯁꯥꯒꯠꯄꯗ ꯀꯩꯁꯥꯝꯊꯣꯡꯅ ꯃꯥꯡꯖꯤꯟ ꯊꯥꯁꯅꯨ ꯍꯥꯏꯅ ꯇꯧꯗꯅ ꯃꯌꯥꯝ ꯆꯪꯅ ꯊꯥꯒꯠꯈꯤꯕ ꯑꯃꯅ ꯆꯦꯡꯒꯨꯝꯕ ꯀꯩꯒꯨꯝꯕ ꯃꯆꯥ ꯃꯆꯥꯁꯤꯗ ꯁꯤꯗꯩꯁꯤꯗ ꯌꯥꯝꯅ ꯑꯄꯤꯛꯄ ꯔꯥꯖꯅꯤꯇꯤ ꯇꯧꯕ, ꯑꯗꯨꯒ ꯌꯥꯝꯅ ꯑꯄꯤꯛꯄ ꯃꯑꯣꯡꯗ, ꯃꯤꯟ ꯑꯣꯏꯕ ꯃꯑꯣꯡꯗ ꯇꯧꯕꯁꯦ ꯌꯥꯝ ꯂꯥꯏꯕꯛ ꯊꯤꯕꯅꯤ꯫ ꯑꯗꯨꯒ ꯃꯌꯥꯝꯁꯤꯡꯁꯤ ꯀꯔꯤꯝꯐꯥꯎ ꯉꯥꯡꯗꯦ ꯍꯥꯏꯕ, ꯀꯔꯤꯝꯐꯥꯎ ꯍꯥꯏꯔꯛꯇꯦ ꯍꯥꯏꯕꯒꯤ ꯃꯑꯣꯡꯗ, ꯇꯧꯅꯤꯡꯕ ꯇꯧꯅꯤ ꯍꯥꯏꯕꯒꯤ ꯃꯑꯣꯡꯗ ꯇꯧꯕ ꯆꯠꯊꯔꯛꯄ ꯁꯤꯒꯨꯝꯕ ꯌꯥꯝ ꯑꯣꯇꯣꯀ꯭ꯔꯦꯇꯤꯛ ꯑꯣꯏꯕ, ꯍꯦꯛꯇ ꯃꯁꯥꯅ ꯇꯧꯖꯔꯒ ꯑꯩ ꯃꯉꯥꯏꯔꯦꯅ ꯇꯧꯕꯁꯤꯗꯤ ꯑꯩꯈꯣꯏ ꯂꯩꯔꯤ, ꯃꯁꯤ ꯌꯥꯔꯣꯏ꯫ ꯍꯧꯈꯤꯕ ꯃꯦ 16 ꯑꯃꯗꯤ 17ꯀꯤ ꯂꯣꯟꯅꯕ ꯑꯍꯤꯡꯗ ꯊꯣꯛꯈꯤꯕ ꯊꯧꯗꯣꯛꯇ ꯁꯣꯛꯇꯨꯅ ꯂꯩꯔꯤꯕ ꯗꯣꯛꯇꯔ ꯖꯥꯅꯦꯁꯣꯔꯒꯤ ꯃꯇꯥꯡꯗ ꯏꯄꯨꯝ ꯃꯄꯥꯜ ꯃꯩꯔꯥ ꯄꯥꯏꯕꯤ ꯈꯨꯔꯥꯏ ꯀꯣꯟꯁꯝ ꯂꯩꯀꯥꯏꯅ ꯐꯣꯡꯗꯣꯛꯈꯤꯕ ꯋꯥꯐꯝ ꯌꯨꯝꯐꯝ ꯌꯥꯎꯗꯕꯅꯤ ꯍꯥꯏꯅ ꯀꯩꯕꯨꯜ ꯃꯩꯔꯥ ꯄꯥꯏꯕꯤꯒꯤ ꯁꯦꯀ꯭ꯔꯦꯇꯔꯤ ꯅꯤꯡꯊꯧꯖꯝ ꯑꯣꯡꯕꯤ ꯃꯦꯝꯃꯅ ꯉꯁꯤ ꯃꯅꯤꯄꯨꯔ ꯄ꯭ꯔꯦꯁ ꯀ꯭ꯂꯕꯇ ꯄꯥꯡꯊꯣꯛꯄ ꯄꯥꯎꯃꯤꯁꯤꯡꯒ ꯎꯅꯕ ꯑꯃꯗ ꯐꯣꯡꯗꯣꯛꯈ꯭ꯔꯦ꯫ JACꯅ ꯁꯤꯟꯗꯨꯅ ꯄꯥꯡꯊꯣꯛꯈꯤꯕ ꯄꯥꯎꯃꯤꯁꯤꯡꯒ ꯎꯅꯕ ꯑꯗꯨꯗ ꯃꯍꯥꯛꯅ ꯃꯈꯥ ꯇꯥꯔꯗꯨꯅ ꯊꯧꯗꯣꯛ ꯑꯗꯨꯗ ꯆꯦꯟꯅꯔꯤꯕꯤ ꯗꯦꯕꯔꯥꯅꯤ ꯐꯦꯕ꯭ꯔꯨꯋꯥꯔꯤ 12ꯗ ꯀꯅꯥ ꯌꯥꯎꯗꯅ ꯃꯊꯟꯇ ꯖꯥꯅꯦꯁꯣꯔꯒꯤ ꯄꯣꯛꯐꯝ ꯆꯥꯟꯗꯄꯨꯔꯗ ꯂꯥꯛꯈꯤꯕꯅꯤ꯫ ꯃꯍꯥꯛꯄꯨ ꯂꯩꯀꯥꯏꯒꯤ ꯃꯤꯑꯣꯏꯁꯤꯡꯒ ꯂꯣꯏꯅꯅ ꯗꯦꯕꯔꯥꯅꯤꯒꯤ ꯃꯃꯥ ꯃꯄꯥ ꯑꯃꯗꯤ ꯃꯈꯨꯔꯥꯅꯤ ꯍꯥꯏꯕꯁꯤꯡꯗ ꯌꯨꯝꯅꯥꯝ ꯈꯨꯅꯧꯗ ꯁꯤꯟꯅꯈꯤ꯫ ꯃꯇꯝꯗꯨꯗ ꯃꯈꯨꯔꯥꯅꯤ ꯍꯥꯏꯕ ꯃꯤꯑꯣꯏ ꯑꯃꯅ ꯂꯨꯄꯥ ꯂꯥꯈ 1 ꯄꯤꯔꯒ ꯈꯨꯅꯦꯛꯇ ꯍꯥꯠꯂꯒ ꯂꯣꯏꯔꯦ ꯍꯥꯏꯕꯅꯆꯤꯡꯕ ꯋꯥꯐꯝ ꯐꯣꯡꯗꯣꯛꯂꯝꯕ ꯂꯩ꯫ ꯃꯁꯤꯗ ꯏꯄꯨꯝ ꯃꯄꯥꯜ ꯃꯩꯔꯥ ꯄꯥꯏꯕꯤꯅ ꯃꯁꯥꯃꯛ ꯊꯦꯡꯅꯍꯧꯕꯗꯧꯅ ꯍꯥꯏꯔꯛꯄꯁꯤ ꯃꯔꯝ ꯆꯥꯗꯦ꯫ ꯄꯨꯛꯆꯦꯜ ꯁꯦꯡꯂꯕꯗꯤ ꯑꯆꯨꯝꯕ ꯑꯃꯗꯤ ꯑꯁꯦꯡꯕ ꯄꯨꯊꯣꯛꯄꯗ ꯃꯇꯦꯡ ꯄꯥꯡꯕꯤꯌꯨ, ꯄꯨꯟꯅ ꯍꯣꯠꯅꯃꯤꯟꯅꯁꯤ꯫ ꯊꯧꯗꯣꯛ ꯑꯁꯤꯒꯤ ꯃꯇꯥꯡꯗ JACꯅ ꯃꯈꯥ ꯇꯥꯕ ꯈꯣꯡꯖꯪ ꯆꯪꯁꯤꯟꯅꯕ ꯁꯦꯝ ꯁꯥꯕ ꯂꯣꯏꯔꯦ ꯍꯥꯏꯈꯤ꯫ ꯃꯩꯔꯥ ꯄꯥꯏꯕꯤ ꯑꯃꯗꯤ ꯃꯁꯤꯒ ꯆꯠꯃꯤꯟꯅꯔꯤꯕ ꯂꯨꯞꯁꯤꯡꯅ ꯑꯀꯨꯞꯄ ꯋꯥꯔꯣꯜ ꯈꯪꯕꯤꯅꯤꯡꯂꯕꯗꯤ JAC ꯅꯠꯇ꯭ꯔꯒ ꯃꯁꯤꯒ ꯆꯠꯃꯤꯟꯅꯔꯤꯕꯁꯤꯡꯗ ꯋꯥ ꯇꯥꯟꯅꯕ ꯌꯥꯒꯅꯤ ꯍꯥꯏꯈꯤ꯫ ꯗꯦꯕꯔꯥꯅꯤ ꯆꯦꯜꯂꯛꯄ ꯁꯨꯡꯂꯩ ꯂꯩꯈꯤꯗꯦ꯫ ꯑꯗꯣ ꯑꯩꯈꯣꯏ ꯊꯤꯟꯕ ꯆꯠꯂꯦ꯫ ꯌꯨꯝꯅꯥꯝ ꯈꯨꯜꯂꯧꯒ ꯑꯣꯏꯅꯥꯝ ꯕꯖꯥꯔꯒ ꯍꯥꯏꯊꯔꯛꯄ ꯃꯄꯥ ꯑꯁꯤꯗ ꯃꯈꯣꯏꯒꯤ ꯒꯥꯔꯤ ꯑꯃ ꯂꯩꯔꯝꯃꯦ꯫ ꯑꯩꯈꯣꯏꯁꯨ ꯌꯧꯔꯦ꯫ ꯑꯗꯣ ꯃꯄꯥꯒ ꯃꯈꯨꯔꯥꯒ ꯃꯃꯥ ꯃꯟꯗꯣꯟ ꯃꯈꯣꯏ ꯈꯔ ꯃꯣꯏ ꯃꯔꯤ ꯊꯣꯛꯂꯛꯑꯦ꯫ ꯑꯗꯨꯅ ꯀꯔꯤ ꯏꯆꯥꯕꯨ ꯍꯧꯖꯤꯛ ꯃꯇꯝꯗꯕꯨ ꯏꯆꯥꯗ ꯎꯁꯤꯠ ꯊꯑꯣꯏꯗꯅ ꯇꯧꯕ ꯌꯥꯕ꯭ꯔꯥ? ꯏꯆꯥꯁꯤꯗꯤ ꯀꯩꯁꯨ ꯅꯨꯡꯉꯥꯏꯇꯕ ꯈꯟꯅꯨꯅꯨ꯫ ꯂꯨꯄꯥ ꯂꯥꯈ 1 ꯄꯤꯊꯣꯛꯑꯦ ꯍꯥꯏꯔꯒ ꯈꯨꯂꯦꯛꯇ ꯒ꯭ꯌꯥꯅꯦꯁꯣꯔꯕꯨ ꯍꯥꯠꯇꯣꯛꯄ ꯀꯩꯁꯨ ꯅꯠꯇꯦ ꯍꯥꯏꯕ ꯋꯥꯐꯝꯁꯤꯅ ꯌꯨꯝꯐꯝ ꯑꯣꯏꯅ ꯊꯅꯝꯃꯤ꯫ ꯑꯁꯤꯅ ꯃꯔꯝ ꯑꯣꯏꯔꯀꯥꯟꯗ ꯍꯧꯖꯤꯛ ꯒ꯭ꯌꯥꯅꯦꯁꯣꯔ ꯁꯣꯛꯇꯅ ꯁꯤꯔꯦ ꯍꯥꯏꯗꯅ ꯐꯨꯔꯒ ꯍꯨꯟꯗꯣꯛꯑꯝꯃꯤꯁꯦ ꯑꯩꯈꯣꯏ ꯃꯈꯣꯏꯅꯅꯤ ꯍꯥꯏꯕ ꯋꯥꯐꯝꯁꯦ ꯑꯩꯈꯣꯏꯅ ꯆꯞ ꯆꯥꯕ ꯊꯝꯖꯕꯒꯤ ꯄꯥꯎꯗꯝꯅꯤ ꯑꯩꯈꯣꯏꯅ ꯉꯁꯤ ꯇꯧꯖꯔꯤꯁꯦ꯫ ꯖꯥꯅꯦꯁꯣꯔ ꯇꯝꯊꯤꯅ ꯐꯨꯔꯒ ꯂꯪꯊꯣꯛꯂꯝꯕ ꯊꯧꯗꯣꯛꯇ ꯆꯦꯟꯅꯕꯁꯤꯡ ꯆꯩꯔꯥꯛ ꯄꯤꯌꯨ ꯍꯥꯏꯅ ꯀꯨꯝꯕꯤ ꯀꯩꯊꯦꯜꯗ ꯃꯤꯌꯥꯝꯅ ꯋꯥꯀꯠ ꯃꯤꯐꯝ ꯆꯠꯊꯈꯤ꯫ ꯀꯨꯝꯕꯤ ꯑꯄꯨꯟꯕ ꯅꯨꯄꯤ ꯂꯨꯞ ꯑꯃꯗꯤ ꯀꯨꯝꯕꯤꯒꯤ ꯑꯀꯣꯏꯕꯗ ꯂꯩꯕ ꯃꯤꯌꯥꯝꯅ ꯆꯠꯊꯈꯤꯕ ꯈꯣꯡꯖꯪ ꯑꯗꯨꯅ ꯊꯧꯗꯣꯛ ꯑꯁꯤꯒꯤ ꯂꯪꯂꯥ ꯂꯪꯖꯤꯜ ꯑꯊꯨꯕ ꯃꯇꯝꯗ ꯄꯨꯊꯣꯛꯎ, JACꯅ ꯇꯥꯜꯂꯤꯕ ꯗꯥꯕꯤ ꯑꯊꯨꯕ ꯃꯇꯝꯗ ꯄꯤꯊꯣꯛꯇ꯭ꯔꯕꯗꯤ ꯑꯀꯟꯕ ꯈꯣꯡꯖꯪ ꯀꯌꯥ ꯆꯪꯁꯤꯟꯒꯅꯤ ꯍꯥꯏꯔꯤ꯫ ꯑꯃꯔꯣꯝꯗ, ꯗꯥꯛꯇꯔ ꯖꯥꯅꯦꯁꯣꯔ ꯐꯨꯔꯝꯕꯒ ꯃꯔꯤ ꯂꯩꯅꯅ ꯃꯍꯥꯛꯀ ꯃꯔꯤ ꯂꯩꯅꯕ ꯈꯨꯔꯥꯏ ꯀꯣꯟꯁꯝ ꯂꯩꯀꯥꯏꯗꯒꯤ ꯅꯨꯄꯤ ꯑꯃꯒ ꯃꯍꯥꯛꯀꯤ ꯑꯄꯣꯛꯄꯒ ꯃꯔꯥꯜ ꯁꯤꯕꯒꯤ ꯃꯥꯌꯣꯛꯇ ꯈꯨꯔꯥꯏ ꯀꯣꯟꯁꯝ ꯂꯩꯀꯥꯏꯒꯤ ꯇꯣꯉꯥꯟ ꯇꯣꯉꯥꯟꯕ ꯂꯨꯞꯁꯤꯡꯒꯤ ꯃꯤꯐꯝ ꯑꯃ ꯐꯝꯗꯨꯅ ꯌꯥꯅꯤꯡꯗꯕ ꯐꯣꯡꯗꯣꯛꯈ꯭ꯔꯦ꯫ ꯆꯤꯡꯖꯣꯏꯕꯤ ꯂꯥꯏꯕꯨꯡꯗ ꯄꯥꯡꯊꯣꯛꯈꯤꯕ ꯃꯤꯐꯝ ꯑꯗꯨꯅ JAC ꯑꯃ ꯁꯦꯝꯈ꯭ꯔꯦ꯫ JACꯒꯤ ꯀꯟꯚꯦꯅꯔ ꯔꯥꯖꯦꯟꯅ ꯁꯦꯀ꯭ꯌꯨꯔꯤꯇꯤꯒꯤ ꯑꯀꯟꯕ ꯃꯤꯠꯌꯦꯡ ꯃꯈꯥꯗ ꯂꯩꯔꯤꯕ ꯔꯤꯝꯁꯀꯤ ꯕꯣꯏꯖ ꯍꯣꯁꯇꯦꯜꯗ ꯃꯤꯑꯣꯏ ꯑꯃ ꯐꯨꯔꯝꯂꯕ ꯃꯍꯥꯛꯀꯤ ꯂꯨꯍꯣꯡꯅꯕꯒꯤ ꯊꯧꯔꯥꯡ ꯇꯧꯔꯤꯕ ꯅꯨꯄꯤ ꯑꯃꯗ ꯇꯥꯏꯁꯤꯟꯕ ꯍꯥꯏꯕꯁꯤ ꯇꯔꯥꯏꯅ ꯂꯧꯗꯦ꯫ ꯊꯧꯗꯣꯛ ꯑꯁꯤꯒꯤ ꯃꯇꯥꯡꯗ ꯔꯤꯝꯁ ꯑꯣꯊꯣꯔꯤꯇꯤꯅ ꯇꯨꯃꯤꯟꯅ ꯂꯩꯁꯤꯟꯕ ꯑꯁꯤꯁꯨ ꯑꯉꯛꯄ ꯐꯥꯎꯏ꯫ ꯃꯔꯝ ꯑꯁꯤꯅ ꯖꯥꯅꯦꯁꯣꯔ ꯐꯨꯔꯝꯕ ꯊꯧꯗꯣꯛ ꯔꯤꯝꯁ ꯑꯣꯊꯣꯔꯤꯇꯤꯅ ꯂꯪꯂꯥ ꯂꯪꯖꯤꯜ ꯄꯨꯊꯣꯛꯅꯕ ꯍꯣꯠꯅꯒꯗꯕꯅꯤ꯫ ꯑꯃꯔꯣꯝꯗ ꯅꯨꯄꯥ ꯑꯃꯗ ꯆꯦꯜꯂꯨꯔꯕ ꯅꯨꯄꯤ ꯃꯌꯨꯝꯅ ꯅꯨꯄꯥꯗꯨꯒꯤ ꯄꯨꯟꯁꯤ ꯇꯦꯝꯁꯤꯡꯅꯕꯗ ꯃꯥꯡꯖꯒꯗꯧꯔꯤꯕꯁꯤ ꯅꯨꯄꯥꯔ ꯅꯨꯄꯤꯔ ꯍꯥꯏꯕꯁꯤ ꯖꯥꯅꯦꯁꯣꯔꯒꯤ ꯏꯃꯨꯡꯅꯁꯨ ꯈꯟꯊꯍꯟꯅꯤꯡꯏ꯫ ꯂꯥꯟꯅ ꯃꯔꯥꯜ ꯁꯤꯕꯗꯒꯤ ꯅꯨꯄꯤ ꯃꯆꯥ ꯑꯁꯤꯗ ꯐꯠꯇꯅꯨꯡꯗ ꯊꯣꯛꯂꯕꯗꯤ ꯀꯅꯥꯅ ꯗꯥꯏꯇ ꯄꯨꯒꯗꯧꯔꯤꯕꯅꯣ ꯍꯪꯈꯤ꯫ ꯁꯝꯅ ꯃꯥꯒꯤ ꯃꯌꯨꯝꯗ, ꯍꯥꯏꯗꯤ ꯃꯥꯒꯤ ꯂꯩꯀꯥꯏꯗ ꯅꯠꯇ꯭ꯔꯒ ꯂꯝꯕꯤꯗ ꯍꯥꯏꯔꯤꯕ ꯊꯧꯗꯣꯛ ꯑꯁꯤ ꯊꯣꯛꯑꯦ ꯍꯥꯏꯕ ꯇꯥꯔꯒꯗꯤ, ꯑꯩꯈꯣꯏ ꯆꯤꯡꯅꯕ ꯌꯥꯏ, ꯑꯩꯈꯣꯏ ꯁꯣꯝꯒꯤ ꯈꯨꯔꯥꯏꯒꯤ ꯏꯃꯨꯡ ꯑꯁꯤꯗ꯫ ꯑꯗꯨꯃꯛꯇꯤ ꯅꯠꯇꯦ꯫ ꯃꯔꯝꯗꯤ ꯀꯩꯅꯣꯗ ꯌꯥꯝꯅ ꯁꯦꯀ꯭ꯌꯨꯔꯤꯇꯤ ꯇꯥꯏꯠ ꯑꯣꯏꯕ ꯃꯐꯝ ꯑꯗꯨꯗꯅꯦꯕ ꯍꯥꯏꯔꯤꯕ ꯊꯧꯗꯣꯛ ꯊꯣꯛꯏꯕ ꯑꯁꯦ꯫ ꯔꯤꯝꯁꯀꯤ ꯑꯣꯊꯣꯔꯤꯇꯤꯗ, ꯍꯥꯏꯕꯗꯤ ꯔꯤꯝꯁꯀꯤ ꯗꯥꯏꯔꯦꯛꯇꯔ, ꯁ꯭ꯇꯥꯐꯁꯤꯡꯗ ꯑꯩꯈꯣꯏ ꯃꯌꯥꯝ ꯍꯧꯗꯨꯅ ꯆꯠꯃꯤꯟꯅꯔꯒ ꯍꯥꯏꯔꯤꯕ ꯃꯁꯤꯒꯤ ꯂꯪꯂꯥ ꯂꯪꯖꯤꯜ ꯄꯨꯊꯣꯛꯄꯤꯌꯨ, ꯃꯇꯧ ꯀꯔꯝꯅ ꯁꯣꯏꯕꯅꯣ, ꯀꯔꯝꯕ ꯆꯦꯛꯁꯤꯟꯗꯕ ꯑꯁꯣꯏꯕ ꯊꯧꯑꯣꯡꯗꯒꯤ ꯁꯣꯏꯕꯅꯣ ꯍꯥꯏꯕꯗꯣ ꯃꯗꯨ ꯆꯪꯁꯤꯜꯂꯕ ꯃꯇꯝ ꯑꯗꯨꯗ ꯑꯉꯥꯡ ꯑꯅꯤꯁꯤꯒꯤ ꯊꯣꯛꯏꯕ ꯊꯧꯗꯣꯛ ꯑꯁꯤ ꯁꯨꯡꯁꯣꯏ ꯁꯣꯏꯗꯅ ꯑꯐꯕ ꯃꯥꯏꯀꯩꯔꯣꯝꯗ, ꯍꯥꯏꯕꯗꯤ ꯑꯆꯨꯝꯕ ꯃꯥꯏꯀꯩꯔꯣꯝꯗ ꯄꯨꯔꯛꯄ ꯉꯝꯒꯅꯤ꯫ ꯍꯧꯖꯤꯛ ꯆꯠꯅꯔꯤꯕ ꯑꯦꯖꯨꯀꯦꯁꯟ ꯁꯤꯁꯇꯦꯝ ꯑꯁꯤ ꯁꯦꯝꯗꯣꯛꯍꯧꯗ꯭ꯔꯕꯗꯤ ꯃꯅꯤꯄꯨꯔꯒꯤ ꯇꯨꯡꯒꯤ ꯂꯥꯏꯕꯛ ꯃꯨꯠꯈꯤꯕ ꯌꯥꯏ ꯍꯥꯏꯅ ꯁꯣꯁꯤꯌꯦꯜ ꯁꯥꯏꯟꯇꯤꯁ ꯗꯣꯛꯇꯔ ꯙꯅꯕꯤꯔ ꯂꯥꯏꯁ꯭ꯔꯝꯅ ꯐꯣꯡꯗꯣꯛꯈ꯭ꯔꯦ꯫ ꯋꯥꯐꯝ ꯑꯁꯤ ꯌꯨꯊ ꯑꯣꯔꯒꯅꯥꯏꯖꯦꯁꯟ ꯈꯥꯒꯦꯝꯄꯜꯂꯤ, YOKꯅ ꯁꯤꯟꯗꯨꯅ ꯆꯍꯤ ꯑꯁꯤꯒꯤ ꯀ꯭ꯂꯥꯁ 10 ꯑꯃꯁꯨꯡ 12ꯀꯤ ꯃꯥꯔꯛ ꯋꯥꯡꯅ ꯐꯪꯂꯛꯄ ꯃꯍꯩꯔꯣꯏꯁꯤꯡ ꯃꯅꯥ ꯃꯊꯨꯝ ꯄꯤꯗꯨꯅ ꯄꯨꯛꯅꯤꯡ ꯊꯧꯒꯠꯄꯒꯤ ꯊꯧꯔꯝꯗ ꯃꯍꯥꯛꯅ ꯐꯣꯡꯗꯣꯛꯈꯤꯕꯅꯤ꯫ ꯊꯧꯔꯝ ꯑꯗꯨꯗ ꯀ꯭ꯂꯕꯀꯤ ꯄ꯭ꯔꯁꯤꯗꯦꯟꯠ ꯑꯦꯟ ꯕꯤꯄꯤꯟ, ꯃꯅꯤꯄꯨꯔ ꯁꯥꯍꯤꯇ꯭ꯌ ꯄꯔꯤꯁꯠꯀꯤ ꯄ꯭ꯔꯁꯤꯗꯦꯟꯠ ꯊꯣꯏꯗꯤꯡꯖꯝ ꯇꯣꯝꯕꯤ, ꯄꯣꯛꯅꯐꯝꯒꯤ ꯑꯦꯗꯤꯇꯔ ꯑꯦ ꯔꯣꯕꯤꯟꯗ꯭ꯔꯣ, ꯁꯉꯥꯏ ꯑꯦꯛꯁꯄ꯭ꯔꯦꯁꯀꯤ ꯑꯦꯗꯤꯇꯔ ꯈꯣꯒꯦꯟꯗ꯭ꯔ ꯈꯣꯝꯗ꯭ꯔꯥꯝ, ꯇꯦꯂꯤꯒ꯭ꯔꯥꯐꯀꯤ ꯁ꯭ꯄꯦꯁꯦꯜ ꯀꯣꯔꯦꯁꯄꯣꯟꯗꯦꯟꯠ ꯈꯦꯂꯦꯟ ꯊꯣꯛꯆꯣꯝ ꯑꯃꯗꯤ ISTV ꯅꯦꯠꯋꯔꯛꯀꯤ ꯖꯦꯅꯔꯦꯜ ꯁꯦꯀ꯭ꯔꯦꯇꯔꯤ KH ꯈꯣꯒꯦꯟꯅꯆꯤꯡꯕ ꯃꯤꯑꯣꯏꯁꯤꯡ ꯊꯧꯔꯝ ꯑꯗꯨꯗ ꯁꯔꯨꯛ ꯌꯥꯈꯤ꯫ ꯙꯅꯕꯤꯔ ꯂꯥꯏꯁ꯭ꯔꯝꯅ ꯏꯟꯗꯤꯌꯥꯒꯤ ꯑꯦꯖꯨꯀꯦꯁꯟ ꯁꯤꯁꯇꯦꯝ ꯑꯁꯤꯗ ꯃꯔꯩꯕꯥꯛꯀꯤ ꯃꯔꯝꯗ ꯅꯤꯡꯊꯤꯅ ꯈꯪꯅꯕ, ꯃꯃꯥ ꯂꯩꯕꯥꯛꯀꯤ ꯋꯥꯈꯜꯂꯣꯟ ꯆꯦꯜꯍꯟꯕ ꯑꯃꯗꯤ ꯇꯝꯂꯤꯕ ꯃꯍꯩ ꯑꯗꯨꯅ ꯃꯍꯩꯔꯣꯏꯁꯤꯡꯒꯤ ꯄꯨꯟꯁꯤ ꯑꯃꯗꯤ ꯂꯝꯆꯠ ꯁꯥꯖꯠ ꯁꯦꯝꯗꯣꯛꯆꯅꯕ ꯌꯥꯎꯗꯕ ꯃꯔꯝꯅ ꯇꯨꯡꯒꯤ ꯄꯨꯟꯁꯤꯗ ꯀꯔꯤ ꯑꯣꯏꯔꯛꯀꯗꯒꯦ ꯍꯥꯏꯕ ꯈꯪꯕ ꯉꯝꯗꯦ꯫ ꯑꯦꯖꯨꯀꯦꯁꯟ ꯁꯤꯁꯇꯦꯝ ꯑꯁꯤꯅ ꯃꯈꯥ ꯆꯠꯊꯔꯕꯗꯤ ꯃꯅꯤꯄꯨꯔꯒꯤ ꯇꯨꯡꯒꯤ ꯂꯥꯏꯕꯛꯁꯨ ꯇꯝꯕ ꯉꯝꯗꯕ ꯐꯤꯕꯝꯗ ꯂꯥꯛꯄ ꯌꯥꯕꯇ ꯅꯠꯇꯅ ꯃꯨꯠꯈꯤꯕ ꯌꯥꯕꯒꯤ ꯑꯣꯏꯊꯣꯛꯄꯁꯨ ꯂꯩ꯫ ꯃꯍꯩꯔꯣꯏꯁꯤꯡꯅ ꯃꯇꯝ ꯁꯤꯖꯤꯟꯅꯕ ꯑꯃꯗꯤ ꯐꯠꯇꯕ ꯃꯥꯏꯀꯩꯁꯤꯡꯗꯒꯤ ꯂꯥꯞꯊꯣꯛꯄꯒꯤ ꯍꯩꯅꯕꯤ ꯃꯃꯥ ꯃꯄꯥꯁꯤꯡꯅ ꯇꯝꯕꯤꯕ ꯃꯊꯧ ꯇꯥꯏ ꯍꯥꯏꯈꯤ꯫ ꯚꯥꯔꯠꯀꯤ ꯂꯥꯏꯔꯤꯛ ꯇꯝꯕꯒꯤ ꯃꯥꯒꯤ ꯌꯥꯎꯔꯤꯕ ꯁꯤꯂꯦꯕꯁꯁꯤ ꯅꯦꯁꯅꯦꯜ ꯏꯟꯇꯤꯒ꯭ꯔꯦꯁꯟꯒꯤ ꯉꯥꯛꯇ ꯑꯣꯏꯕ꯫ ꯑꯗꯨꯅ ꯑꯩꯈꯣꯏꯁꯤ ꯂꯥꯏꯔꯤꯛ ꯇꯝꯕꯒꯤ ꯆꯥꯡꯗ ꯍꯧꯖꯤꯛ ꯃꯥꯂꯦꯝꯒꯤ ꯂꯝ ꯃꯌꯥꯝꯒꯤ ꯃꯅꯨꯡꯗ ꯏꯟꯗꯤꯌꯥꯒꯤ ꯍꯦꯛ ꯃꯅꯤꯡꯗ ꯖꯤꯝꯕꯥꯕꯋꯦ ꯍꯥꯏꯕ ꯂꯝꯗꯨ ꯈꯛꯇꯪ ꯂꯩꯔꯤ꯫ ꯌꯥꯝ ꯁꯣꯠꯊꯅ ꯂꯩꯔꯤ꯫ ꯃꯁꯤ ꯀꯔꯤꯒꯤꯅꯣꯗ ꯑꯩꯈꯣꯏꯅ ꯂꯥꯏꯔꯤꯛ ꯇꯝꯕꯁꯤꯒꯤ ꯃꯔꯝꯗ ꯃꯃꯥ ꯃꯄꯥꯅꯁꯨ ꯃꯨꯟꯅ ꯈꯪꯗꯕ, ꯑꯉꯥꯡ ꯃꯁꯥꯅꯁꯨ ꯈꯪꯗꯕ, ꯑꯣꯖꯥꯅꯁꯨ ꯑꯣꯖꯥ ꯑꯣꯏꯕꯁꯤꯒꯤ ꯃꯔꯝ ꯈꯪꯗꯕ꯫ ꯑꯗꯨꯅ ꯌꯥꯝ ꯅꯨꯡꯉꯥꯏꯕ ꯑꯃ ꯂꯩ꯫ ꯃꯄꯥꯟꯒꯤ ꯑꯐꯥꯎꯕ ꯀ꯭ꯔꯤꯇꯤꯛꯁꯤꯡꯅ ꯍꯥꯏꯕꯗ ꯏꯟꯗꯤꯌꯥꯒꯤ ꯏꯖꯨꯀꯦꯁꯟꯁꯤꯗꯤ relationship between disinterested students and unmotivated teachers ꯍꯥꯏꯅ꯫ ꯑꯦ. ꯔꯣꯕꯤꯟꯗ꯭ꯔꯣ ꯁꯔꯃꯅ ꯑꯦꯖꯨꯀꯦꯁꯟꯗ ꯃꯤꯗꯤꯌꯥꯒꯤ ꯊꯧꯗꯥꯡ ꯆꯥꯎꯅ ꯂꯩ, ꯇꯨꯡꯗ ꯑꯔꯨꯕ ꯑꯦꯛꯖꯥꯝ ꯃꯥꯌꯣꯛꯅꯕ ꯃꯇꯝꯗ ꯄꯥꯎ ꯆꯥꯡ ꯅꯥꯏꯅ ꯄꯥꯕꯅ ꯀꯥꯟꯅꯕ ꯀꯌꯥ ꯄꯤꯒꯅꯤ ꯍꯥꯏꯈꯤ꯫ ꯈꯣꯒꯦꯟꯗ꯭ꯔ ꯈꯣꯝꯗ꯭ꯔꯥꯝꯅ ꯃꯍꯩꯔꯣꯏꯁꯤꯡꯅ ꯂꯥꯏꯔꯤꯛ ꯈꯛ ꯇꯝꯕꯒꯤ ꯃꯍꯨꯠꯇ ꯂꯥꯏꯁꯨ ꯌꯥꯎꯅ ꯃꯍꯩ ꯇꯝꯕ ꯆꯨꯝꯒꯅꯤ ꯐꯣꯡꯗꯣꯛꯈꯤ꯫ ꯆꯤꯐ ꯒꯦꯁ꯭ꯠ ꯑꯣꯏꯅ ꯁꯔꯨꯛ ꯌꯥꯈꯤꯕ ꯊꯣꯏꯗꯤꯡꯖꯝ ꯇꯣꯝꯕꯤꯅ ꯃꯃꯥꯡꯉꯩꯗ ꯇ꯭ꯌꯨꯁꯟ ꯑꯃꯗꯤ ꯀꯣꯆꯤꯡꯅꯆꯤꯡꯕ ꯁꯨꯛꯂꯩ ꯂꯩꯔꯝꯗꯦ꯫ ꯉꯁꯤ ꯆꯠꯅꯔꯤꯕ ꯑꯦꯖꯨꯀꯦꯁꯟ ꯁꯤꯁꯇꯦꯝ ꯑꯁꯤꯅ ꯃꯍꯩꯔꯣꯏꯁꯤꯡ ꯃꯣꯔꯦꯜ ꯑꯦꯖꯨꯀꯦꯁꯟ ꯃꯥꯡꯊꯔꯛꯂꯤꯕ ꯑꯁꯤ ꯌꯦꯡꯁꯤꯟꯕ ꯆꯨꯝꯒꯅꯤ ꯍꯥꯏꯕ ꯃꯣꯠ ꯄꯤꯈꯤ꯫ ISTVꯒꯤ ꯖꯦꯅꯔꯦꯜ ꯁꯦꯀ꯭ꯔꯦꯇꯔꯤ Kh. ꯈꯣꯒꯦꯟꯅ ꯃꯍꯩꯔꯣꯏꯁꯤꯡꯅ ꯃꯍꯩ ꯇꯝꯂꯤꯉꯩ ꯃꯅꯨꯡꯗ ꯃꯇꯝꯒꯤ ꯃꯃꯜ ꯈꯪꯅ ꯆꯠꯀꯗꯕꯅꯤ, ꯇꯨꯡꯗ ꯀꯔꯤ ꯑꯣꯏꯒꯗꯒꯦ ꯍꯥꯏꯕ ꯐꯤꯔꯦꯞ ꯆꯞ ꯆꯥꯅ ꯂꯩꯒꯗꯕꯅꯤ꯫ ꯍꯧꯖꯤꯛꯀꯤ ꯃꯇꯝꯗ ꯍꯣꯡꯂꯛꯂꯤꯕ ꯁ꯭ꯃꯥꯔꯠ ꯁꯤꯁꯇꯦꯝꯁꯤꯡ ꯑꯁꯤ ꯌꯥꯝꯅ ꯃꯔꯨ ꯑꯣꯏ꯫ ꯃꯁꯤꯒ ꯂꯣꯏꯅꯅ ꯃꯍꯩꯔꯣꯏꯁꯤꯡꯁꯨ ꯏꯔꯣꯏꯅꯅ ꯆꯠꯂꯕꯗꯤ ꯃꯥꯏ ꯄꯥꯛꯄ ꯂꯝꯕꯤꯗ ꯆꯪꯁꯤꯟꯕ ꯉꯝꯒꯅꯤ ꯍꯥꯏꯈꯤ꯫ ꯉꯁꯤꯒꯤ ꯁꯃꯥꯖꯁꯤꯗꯩꯁꯤꯗ ꯍꯧꯖꯤꯛꯁꯤ ꯑꯩꯈꯣꯏ ꯁ꯭ꯃꯥꯔꯠ ꯁꯤꯇꯤ ꯑꯃ ꯑꯣꯟꯅꯕꯒꯤꯗꯃꯛꯇ ꯑꯩꯈꯣꯏ ꯏꯝꯐꯥꯜꯁꯨ one of the among the 20 citiesꯅꯤ꯫ ꯑꯩꯈꯣꯏꯁꯨ ꯏꯝꯐꯥꯜ ꯏꯠꯁꯦꯜꯐ ꯁ꯭ꯃꯥꯔꯠ ꯁꯤꯇꯤꯒꯤ ꯑꯃ ꯀꯩꯅꯣ ꯇꯧꯔꯕꯅꯤ꯫ ꯑꯩꯈꯣꯏꯅ ꯄꯥꯏꯔꯤꯕ ꯃꯣꯕꯥꯏꯜ ꯁ꯭ꯃꯥꯔꯠꯅꯤ꯫ ꯏꯚꯟ ꯀꯤꯠꯆꯟꯗꯒꯤ ꯍꯧꯔꯒ smart kitchen, smart restaurant, smart ꯉꯥꯛꯇ ꯉꯥꯏꯔꯕꯅꯤ ꯍꯧꯖꯤꯛꯇꯤ꯫ ꯁ꯭ꯃꯥꯔꯠꯁꯤ ꯂꯣꯏꯅ, ꯑꯗꯨꯅ ꯑꯩꯈꯣꯏꯒꯤ ꯆꯦꯟꯖꯤꯡ ꯇ꯭ꯔꯦꯟ ꯏꯟ ꯁꯣꯁꯥꯏꯇꯤꯁꯦ ꯑꯩꯈꯣꯏ we have to adapt to that. ꯑꯩꯈꯣꯏ ꯑꯦꯗꯥꯞꯇꯦꯁꯟꯁꯦ ꯉꯝꯕ ꯇꯥꯕꯅꯦ ꯍꯥꯏꯕꯅꯤꯗ꯫ ꯑꯗꯨꯅ ꯑꯦꯀꯣꯔꯗꯤꯡꯂꯤ ꯑꯩꯈꯣꯏꯅ ꯍꯧꯖꯤꯛ ꯏꯟꯇꯔꯅꯦꯠꯀꯤ ꯊꯣꯛꯂꯛꯏꯕ ꯃꯁꯤ ꯐꯖꯅ ꯑꯩꯈꯣꯏꯒꯤ ꯏꯟꯇꯔꯅꯦꯠꯀꯤ ꯃꯇꯨꯡ ꯏꯟꯅ ꯊꯣꯛꯂꯛꯏꯕ ꯀꯩꯅꯣꯁꯤ ꯃꯗꯨꯒꯤ ꯀꯥꯟꯅꯕꯗꯨ ꯂꯧ ꯇꯥꯕꯅꯤ, ꯐꯠꯇꯕ ꯍꯨꯟꯗꯣꯛꯈꯤꯕ ꯇꯥꯕꯅꯤ꯫ ꯅꯣꯔꯠ ꯏꯁ ꯇ꯭ꯔꯦꯅꯔꯁ ꯑꯦꯁꯣꯁꯤꯌꯦꯁꯟ ꯀꯪꯂꯥꯅꯁꯨ ꯃꯥꯔꯛ ꯋꯥꯡꯅ ꯐꯪꯂꯛꯂꯕ ꯃꯍꯩꯔꯣꯏꯁꯤꯡ ꯃꯅꯥ ꯄꯤꯗꯨꯅ ꯄꯨꯛꯅꯤꯡ ꯊꯧꯒꯠꯄꯒꯤ ꯊꯧꯔꯝ ꯀꯪꯂꯥ ꯁꯪꯒꯣꯝꯁꯪ ꯀꯝꯃ꯭ꯌꯨꯅꯤꯇꯤ ꯍꯣꯜꯗ ꯄꯥꯡꯊꯣꯛꯈ꯭ꯔꯦ꯫ ꯊꯧꯔꯝ ꯑꯗꯨꯗ ꯀꯪꯂꯥ ꯁꯪꯒꯣꯝꯁꯪꯒꯤ ꯄ꯭ꯔꯙꯥꯟ W ꯔꯥꯅꯤ ꯂꯩꯃ, ꯑꯦꯁꯣꯁꯤꯌꯦꯁꯟꯒꯤ ꯄ꯭ꯔꯁꯤꯗꯦꯟꯠ L ꯕꯥꯂꯦꯁꯣꯔ ꯑꯃꯁꯨꯡ KH ꯔꯇꯟꯁꯨ ꯁꯔꯨꯛ ꯌꯥꯈꯤ꯫ Association for the Promotion of Meritorious Students of ꯆꯤꯡꯃꯩꯔꯣꯡꯒꯤ 25ꯔꯛ ꯁꯨꯕ ꯑꯐꯕ ꯃꯍꯩꯔꯣꯏ ꯑꯃꯁꯨꯡ ꯁꯥꯟꯅꯔꯣꯏꯁꯤꯡ ꯃꯅꯥ ꯄꯤꯕꯒꯤ ꯊꯧꯔꯝ ꯁꯤꯅꯥꯝ ꯁ꯭ꯌꯥꯃꯥ ꯗꯦꯕꯤ ꯇꯥꯎꯟ ꯍꯣꯜ, ꯆꯤꯡꯃꯩꯔꯣꯡꯗ ꯄꯥꯡꯊꯣꯛꯈ꯭ꯔꯦ꯫ ꯊꯧꯔꯝ ꯑꯗꯨꯗ ꯏꯝꯐꯥꯜ ꯏꯁꯀꯤ DC ꯃꯣꯡꯖꯝ ꯖꯣꯏ, ꯑꯦꯁꯣꯁꯤꯌꯦꯁꯟ ꯑꯁꯤꯒꯤ ꯄ꯭ꯔꯁꯤꯗꯦꯟꯠ ꯁꯤꯅꯥꯝ ꯄ꯭ꯔꯤꯇꯝ, ꯃꯅꯤꯄꯨꯔ ꯃꯦꯗꯤꯀꯦꯜ ꯑꯦꯁꯣꯁꯤꯌꯦꯁꯟꯒꯤ ꯗꯣꯛꯇꯔ S Rajendra, ꯕꯕꯤꯅꯥ ꯒ꯭ꯔꯨꯞ ꯑꯣꯐ ꯀꯝꯄꯦꯅꯤꯒꯤ ꯃꯦꯅꯦꯖꯤꯡ ꯗꯤꯔꯦꯛꯇꯔ ꯗꯣꯛꯇꯔ Wꯁꯨ ꯁꯔꯨꯛ ꯌꯥꯈꯤ꯫ ꯊꯧꯔꯝꯒꯤ ꯁꯔꯨꯛ ꯑꯃ ꯑꯣꯏꯅ ꯃꯍꯩꯔꯣꯏꯁꯤꯡꯒꯤ ꯀ꯭ꯋꯤꯖ ꯆꯥꯡꯗꯝꯅꯕ ꯑꯃꯁꯨ ꯄꯥꯡꯊꯣꯛꯈꯤ꯫ ꯄꯣꯁ ꯗꯣꯛꯇꯔꯦꯜ ꯗꯤꯒ꯭ꯔꯤ ꯇꯝꯕꯁꯦ ꯐ꯭ꯔꯣꯝ ꯑꯣꯜ ꯑꯣꯚꯔ ꯏꯟꯗꯤꯌꯥ ꯂꯥꯛꯏꯕꯅꯤ ꯃꯅꯤꯄꯨꯔꯗ꯫ ꯑꯗꯨꯒꯨꯝꯕ ꯑꯁꯨꯛ ꯌꯥꯝ ꯋꯥꯡꯕ ꯗꯤꯒ꯭ꯔꯤ ꯇꯝꯕꯅ ꯁꯤꯗ ꯂꯥꯛꯑꯒ ꯅꯣꯏꯅ ꯀ꯭ꯂꯥꯁ 4, 5 ꯇꯝꯕꯁꯤꯕꯨ ꯆꯠꯂꯨꯕꯩ ꯀꯔꯤ ꯑꯔꯊ ꯊꯣꯛꯀꯦ? ꯑꯃꯔꯣꯝꯗ, ꯔꯒꯥꯏꯂꯣꯡ ꯌꯨꯠ ꯀ꯭ꯂꯕꯅ ꯁꯤꯟꯗꯨꯅ ꯀ꯭ꯂꯥꯁ 10 ꯑꯃꯗꯤ ꯀ꯭ꯂꯥꯁ 12ꯇ ꯃꯥꯏ ꯄꯥꯛꯂꯕ ꯃꯍꯩꯔꯣꯏꯁꯤꯡ ꯄꯨꯛꯅꯤꯡ ꯊꯧꯒꯠꯄꯒ ꯂꯣꯏꯅꯅ ꯂꯤꯇꯔꯦꯔꯤ ꯃꯤꯠ ꯑꯃ ꯉꯁꯤ ꯔꯒꯥꯏꯂꯣꯡ ꯋꯤꯃꯦꯟ ꯁꯣꯁꯥꯏꯇꯤꯒꯤ ꯍꯣꯜꯗ ꯄꯥꯡꯊꯣꯛꯈ꯭ꯔꯦ꯫ ꯊꯧꯔꯝ ꯑꯗꯨꯗ PHED ꯁꯦꯅꯥꯄꯇꯤꯒꯤ ꯑꯦꯛꯖꯤꯀ꯭ꯌꯨꯇꯤꯚ ꯏꯟꯖꯤꯅꯤꯌꯔ ꯂꯣꯡꯃꯩ ꯄꯧꯆꯥꯔꯩ, ꯔꯒꯥꯏꯂꯣꯡ ꯌꯨꯠ ꯀ꯭ꯂꯕꯀꯤ ꯄ꯭ꯔꯁꯤꯗꯦꯟꯠ ꯀꯥꯃꯩ ꯒꯥꯏꯅꯥꯏꯂꯨꯡꯅ ꯃꯔꯨꯑꯣꯏꯕ ꯃꯤꯑꯣꯏꯁꯤꯡ ꯑꯣꯏꯅ ꯁꯔꯨꯛ ꯌꯥꯈꯤ꯫ ꯀꯩꯅꯧ ꯇꯥꯕ ꯅꯥꯃꯩꯔꯥꯛꯄꯝ ꯁꯥꯒꯩ ꯗꯦꯕꯂꯞꯃꯦꯟꯠ ꯇ꯭ꯔꯁꯅ ꯁꯤꯟꯗꯨꯅ ꯕꯣꯔꯗ, ꯀꯥꯎꯟꯁꯤꯜ ꯑꯃꯗꯤ CBSEꯅ ꯂꯧꯕ ꯀ꯭ꯂꯥꯁ 10 ꯑꯃꯗꯤ ꯀ꯭ꯂꯥꯁ 12ꯀꯤ ꯄꯔꯤꯈ꯭ꯌꯥꯗ ꯃꯥꯏ ꯄꯥꯛꯂꯕ ꯃꯍꯩꯔꯣꯏꯁꯤꯡꯗ ꯈꯨꯗꯣꯜꯄꯣꯠ ꯄꯤꯗꯨꯅ ꯏꯀꯥꯏ ꯈꯨꯝꯅꯕ ꯎꯠꯄꯒꯤ ꯊꯧꯔꯝ ꯑꯃ ꯉꯁꯤ ꯁꯉꯥꯏꯄ꯭ꯔꯧꯗ ꯂꯩꯕ MLA ꯂꯣꯀꯦꯟꯒꯤ ꯌꯨꯝꯗ ꯄꯥꯡꯊꯣꯛꯈ꯭ꯔꯦ꯫ ꯊꯧꯔꯝ ꯑꯗꯨꯗ ꯇ꯭ꯔꯁꯀꯤ ꯖꯦꯅꯔꯦꯜ ꯁꯦꯀ꯭ꯔꯦꯇꯔꯤ ꯑꯦꯗꯚꯣꯀꯦꯠ N ꯖꯌꯟꯇꯀꯨꯃꯥꯔ, ꯄ꯭ꯔꯁꯤꯗꯦꯟꯠ N ꯏꯕꯣꯄꯤꯁꯛꯅꯆꯤꯡꯕ ꯃꯤꯑꯣꯏ ꯀꯌꯥ ꯁꯔꯨꯛ ꯌꯥꯈꯤ꯫ MLA ꯂꯣꯀꯦꯟꯅ ꯍꯥꯏꯈꯤꯕꯗ, ꯃꯍꯩꯔꯣꯏꯁꯤꯡꯅ ꯂꯥꯏꯔꯤꯛ ꯇꯝꯂꯒ ꯂꯥꯏꯁꯨ ꯈꯪꯅꯅꯕ ꯍꯣꯠꯅꯒꯗꯕꯅꯤ꯫ ꯁꯔꯀꯥꯔꯒꯤ ꯀꯔꯃꯆꯥꯔꯤ ꯀꯌꯥꯅ ꯂꯥꯏꯁꯨ ꯈꯪꯗꯕꯗꯒꯤ ꯃꯤꯌꯥꯝꯒꯤ ꯃꯤꯍꯨꯠ ꯑꯣꯏꯔꯤꯕꯁꯤꯡꯗ ꯊꯑꯣꯏ ꯎꯁꯤꯠꯇꯕ ꯌꯥꯎꯔꯛꯂꯦ꯫ ꯄꯥꯜꯂꯤꯕ ꯁꯔꯀꯥꯔ ꯑꯁꯤꯅ MPSC ꯃꯄꯨꯡ ꯐꯥꯅ ꯊꯕꯛ ꯇꯧꯍꯟꯗꯨꯅ ꯂꯥꯏꯔꯤꯛ ꯂꯥꯏꯁꯨ ꯍꯩꯔꯕ ꯅꯍꯥ ꯀꯌꯥ ꯊꯕꯛ ꯄꯤꯕ ꯉꯝꯂꯦ꯫ ꯃꯦꯗꯤꯀꯦꯜ ꯇꯝꯕ ꯃꯍꯩꯔꯣꯏ ꯀꯌꯥꯁꯨ ꯊꯕꯛ ꯐꯪꯍꯟꯈ꯭ꯔꯦ꯫ ꯂꯥꯛꯀꯗꯧꯔꯤꯕ ꯖꯦꯅꯔꯦꯜ ꯏꯂꯦꯛꯁꯟꯗ ꯀꯣꯡꯒ꯭ꯔꯦꯁꯅ ꯃꯥꯏ ꯄꯥꯛꯇꯨꯅ ꯃꯈꯥ ꯇꯥꯅ ꯁꯥꯁꯟ ꯂꯩꯈꯤꯒꯅꯤ꯫ ꯚꯥꯔꯠꯀꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯑꯁꯤ ꯑꯐꯕ ꯃꯤꯑꯣꯏ ꯑꯣꯏꯔꯕꯁꯨ ꯃꯅꯤꯄꯨꯔꯗ BJPꯗ ꯚꯣꯠ ꯂꯦꯞꯀꯅꯤ ꯍꯥꯏꯅ ꯇꯧꯔꯤꯕ ꯃꯤꯑꯣꯏꯁꯤꯡ ꯑꯁꯤꯗꯤ ꯃꯤꯌꯥꯝꯅ ꯌꯥꯗ꯭ꯔꯕ ꯃꯤꯑꯣꯏꯁꯤꯡꯅꯤ ꯍꯥꯏꯈꯤ꯫ ꯁꯤꯗꯩꯗ BJPꯗ ꯉꯁꯤꯗ ꯂꯨꯆꯤꯡꯕꯗꯒꯤ ꯂꯨꯆꯤꯡ ꯄꯨꯔꯦꯟ ꯑꯣꯏꯔꯤꯕ ꯃꯌꯥꯝꯁꯦ ꯑꯅꯝꯕꯅ ꯃꯥꯒꯤ ꯃꯥꯒꯤ ꯀꯦꯟꯗ꯭ꯔ ꯔꯤꯖꯦꯛ ꯇꯧꯈ꯭ꯔꯕ ꯑꯗꯨꯒꯨꯝꯕ ꯃꯤꯑꯣꯏ ꯃꯌꯥꯝ ꯑꯗꯨ BJPꯗ ꯄꯨꯜꯂꯒ ꯀꯩꯅꯣ ꯇꯧꯕꯅꯤ꯫ ꯑꯗꯨ ꯀꯩꯗꯩꯗ ꯅꯔꯦꯟꯗ꯭ꯔ ꯃꯣꯗꯤꯅ ꯂꯥꯛꯑꯒ ꯂꯦꯞꯀꯗꯕ ꯚꯣꯠ ꯅꯠꯇꯦ꯫ ꯑꯗꯨꯅ ꯂꯦꯞꯀꯗꯧꯔꯤꯕ BJPꯗ ꯌꯥꯎꯔꯤꯕꯁꯤꯡꯁꯦ 2017ꯗ ꯑꯩꯈꯣꯏ, ꯑꯩꯅ ꯍꯦꯛ ꯍꯥꯏꯖꯕꯗꯨꯅꯤ, ꯃꯅꯤꯄꯨꯔꯗ ꯀꯩꯁꯨ ꯃꯤ ꯃꯉꯥ ꯇꯔꯦꯠ ꯁꯨꯅ ꯀꯥꯒꯗꯕ ꯅꯠꯇꯦ꯫ ꯕꯥꯁꯤꯈꯣꯡ ꯒ꯭ꯔꯥꯝ ꯄꯟꯆꯥꯌꯠꯀꯤ ꯅꯧꯅ ꯁꯥꯕ ꯑꯣꯐꯤꯁ ꯁꯪꯒꯥꯕꯒ ꯂꯣꯏꯅꯅ ꯄꯟꯆꯥꯌꯠ ꯑꯁꯤꯅ ꯀꯣꯟꯕ ꯃꯐꯝꯗꯒꯤ ꯍꯟꯗꯛ ꯍꯥꯏꯗꯣꯛꯈꯤꯕ ꯀ꯭ꯂꯥꯁ 10 ꯑꯃꯁꯨꯡ 12ꯀꯤ ꯑꯦꯛꯖꯥꯝꯗ ꯃꯥꯔꯛ ꯋꯥꯡꯅ ꯐꯪꯂꯛꯄ ꯃꯍꯩꯔꯣꯏꯁꯤꯡ ꯃꯅꯥ ꯄꯤꯗꯨꯅ ꯄꯨꯛꯅꯤꯡ ꯊꯧꯒꯠꯈ꯭ꯔꯦ꯫ ꯕꯥꯁꯤꯈꯣꯡ ꯄꯥꯟꯊꯣꯏꯕꯤ ꯀꯩꯊꯦꯜ ꯀꯝꯃ꯭ꯌꯨꯅꯤꯇꯤ ꯍꯣꯜꯗ ꯄꯥꯡꯊꯣꯛꯈꯤꯕ ꯊꯧꯔꯝ ꯑꯗꯨꯗ BDO Imphal East 2 Ksh Siddharth, Imphal East CDO ꯕ꯭ꯂꯣꯛꯀꯤ ꯑꯦꯛꯁꯇꯦꯟꯁꯟ ꯑꯣꯐꯤꯁꯔ MD ꯑꯃꯨꯝꯆꯥ, ꯕꯥꯁꯤꯈꯣꯡ ꯒ꯭ꯔꯥꯝ ꯄꯟꯆꯥꯌꯠꯀꯤ ꯄ꯭ꯔꯙꯥꯟ ꯇꯣꯏꯖꯝ ꯖꯦꯝꯁ, ꯎꯆꯦꯀꯣꯟ ꯅꯣꯡꯆꯨꯞ ꯒ꯭ꯔꯥꯝ ꯄꯟꯆꯥꯌꯠꯀꯤ ꯄ꯭ꯔꯙꯥꯟ W ꯕꯤꯔꯂꯥꯜ ꯑꯃꯁꯨꯡ ꯋꯥꯔꯗ ꯃꯦꯝꯕꯔꯁꯤꯡꯁꯨ ꯁꯔꯨꯛ ꯌꯥꯈꯤ꯫ ꯈꯦꯇ꯭ꯔꯤꯒꯥꯎ ꯀꯦꯟꯗ꯭ꯔꯒꯤ ꯃꯅꯨꯡ ꯆꯟꯅ ꯅꯍꯥꯔꯨꯞ ꯑꯋꯥꯡ ꯂꯩꯀꯥꯏꯒꯤ ꯐꯤꯕꯝ ꯁꯣꯛꯂꯕ ꯂꯝꯕꯤ ꯃꯔꯤ ꯂꯩꯅꯕꯁꯤꯡꯅ ꯌꯦꯡꯁꯤꯟꯕꯤꯗꯕꯗꯒꯤ ꯀ꯭ꯂꯕ ꯑꯃꯗꯤ ꯂꯩꯀꯥꯏ ꯃꯤꯌꯥꯝꯅ ꯁꯦꯜ ꯈꯥꯏꯅꯗꯨꯅ ꯁꯦꯝꯖꯤꯟꯈ꯭ꯔꯦ꯫ ꯅꯣꯡꯃꯥꯏꯊꯦꯝ ꯃꯄꯥ ꯍꯥꯏꯔꯒ ꯈꯪꯅꯕ ꯂꯝꯕꯤ ꯃꯇꯦꯛ ꯑꯁꯤ ꯅꯝꯊꯕ ꯁꯔꯨꯛ ꯑꯣꯏꯕꯒ ꯂꯣꯏꯅꯅ ꯆꯍꯤ ꯈꯔꯒꯤ ꯃꯃꯥꯡꯗ ꯊꯣꯛꯈꯤꯕ ꯏꯁꯤꯡ ꯏꯆꯥꯎꯗꯁꯨ ꯀꯥꯏꯗꯨꯅ ꯌꯨꯝ ꯀꯩ ꯀꯌꯥ ꯑꯃꯥꯡ ꯑꯇꯥ ꯊꯣꯛꯈ꯭ꯔꯕꯅꯤ꯫ ꯍꯟꯗꯛ ꯅꯣꯡꯖꯨ ꯊꯥ ꯂꯥꯛꯄ ꯑꯁꯤꯗ ꯂꯝꯕꯤ ꯃꯇꯦꯛ ꯑꯁꯤ ꯃꯐꯝ ꯀꯌꯥꯗ ꯀꯣꯝꯖꯥꯎ ꯑꯣꯏꯅ ꯅꯝꯊꯈꯤꯕꯗꯒꯤ ꯆꯠꯊꯣꯛ ꯆꯠꯁꯤꯟꯗ ꯈꯨꯗꯣꯡꯆꯥꯗꯕ ꯃꯥꯌꯣꯛꯅꯕꯒꯤ ꯃꯊꯛꯇ ꯑꯦꯛꯁꯤꯗꯦꯟꯠ ꯊꯣꯛꯇꯨꯅ ꯑꯁꯣꯛ ꯑꯄꯟ ꯌꯥꯎꯔꯕꯅꯤ꯫ ꯐꯤꯕꯝ ꯁꯣꯛꯂꯕ ꯂꯝꯕꯤ ꯑꯁꯤ ꯐꯥꯎꯗꯨꯅ ꯂꯩꯀꯥꯏ ꯃꯤꯌꯥꯝ ꯆꯠꯇꯕ ꯌꯥꯗꯕꯗꯒꯤ ꯇꯉꯥꯏ ꯐꯗꯅ ꯑꯉꯝ ꯑꯉꯝꯕ ꯁꯦꯜ ꯈꯥꯏꯅꯗꯨꯅ ꯁꯦꯝꯖꯤꯟꯕꯅꯤ꯫ ꯀꯦꯟꯗ꯭ꯔ ꯑꯁꯤꯒꯤ ꯃꯤꯍꯨꯠ ꯑꯣꯏꯔꯤꯕ MOBCꯒꯤ ꯄꯥꯔꯂꯤꯌꯥꯃꯦꯟꯇꯔꯤ ꯁꯦꯀ꯭ꯔꯦꯇꯔꯤ ꯑꯃꯤꯟ ꯁꯥꯍꯅ ꯃꯤꯌꯥꯝꯒꯤ ꯈꯨꯗꯣꯡꯆꯥꯗꯕ ꯑꯁꯤꯗ ꯃꯤꯠꯌꯦꯡ ꯑꯃ ꯐꯥꯎꯕ ꯆꯪꯂꯛꯇꯕꯁꯤ ꯌꯥꯅꯤꯡꯗꯦ ꯍꯥꯏꯅ ꯀ꯭ꯂꯕꯀꯤ ꯃꯤꯑꯣꯏꯅ ꯐꯣꯡꯗꯣꯛꯂꯤ꯫ ꯑꯩꯈꯣꯏ ꯂꯣꯀꯦꯜ MLA ꯑꯃꯤꯟ ꯁꯥꯍꯒꯤ ꯀꯦꯟꯗ꯭ꯔꯅꯤ꯫ ꯑꯗꯨꯕꯨ ꯑꯃꯤꯟ ꯁꯥꯍꯅ ꯉꯁꯤꯐꯥꯎꯗ ꯍꯥꯏꯔꯤꯕ ꯂꯝꯕꯤ ꯑꯁꯤ ꯉꯁꯤ ꯐꯥꯎꯕ ꯌꯦꯡꯁꯤꯟꯕꯤꯗꯦ꯫ ꯑꯗꯨꯕꯨ ꯑꯩꯈꯣꯏ ꯂꯩꯀꯥꯏ ꯑꯁꯤꯒꯤ ꯑꯩꯈꯣꯏ ꯂꯩꯔꯤꯕ ꯀ꯭ꯂꯕ ꯑꯁꯤꯒꯤ ꯀꯣꯜꯂꯤꯕ ꯑꯩꯈꯣꯏꯒꯤ ꯃꯤꯌꯥꯝ ꯄꯨꯝꯅꯃꯛꯅ ꯊꯣꯛꯇꯨꯅ ꯄꯩꯁꯥ ꯈꯥꯏꯅꯔꯒ ꯍꯥꯏꯔꯤꯕ ꯂꯝꯕꯤ ꯑꯁꯤ ꯁꯦꯝꯖꯤꯟ ꯁꯥꯖꯤꯟꯕꯅꯤ꯫ ꯑꯗꯨꯕꯨ ꯉꯁꯤꯐꯥꯎꯗ ꯑꯃꯤꯟ ꯁꯥꯍꯅ ꯉꯁꯤꯐꯥꯎꯗ ꯍꯥꯏꯔꯤꯕ ꯂꯝꯕꯤ ꯑꯁꯤ ꯃꯇꯦꯡ ꯑꯃꯠꯇ ꯄꯤꯔꯛꯇꯅ ꯁꯦꯝꯖꯤꯟ ꯁꯥꯖꯤꯟꯕꯒꯤ ꯁꯔꯨꯛ ꯑꯃꯠꯇ ꯌꯥꯎꯗꯅ ꯑꯩꯈꯣꯏ ꯂꯩꯀꯥꯏꯅ ꯈꯥꯏꯖꯤꯟꯅꯔꯒ ꯍꯥꯏꯔꯤꯕ ꯂꯝꯕꯤ ꯑꯁꯤ ꯑꯩꯈꯣꯏ ꯁꯦꯝ ꯁꯥꯕꯅꯤ꯫ ꯃꯅꯤꯄꯨꯔꯗ ꯂꯩꯔꯤꯕ ꯀꯣꯡꯒ꯭ꯔꯦꯁ ꯒꯚꯔꯟꯃꯦꯟꯠ ꯑꯁꯤ ꯏꯁꯨ ꯂꯣꯏꯁꯤꯟꯕ ꯍꯩꯇ꯭ꯔꯦ ꯍꯥꯏꯅ ꯅꯧꯔꯤꯌꯥ ꯄꯥꯈꯪꯂꯥꯛꯄ ꯀꯦꯟꯗ꯭ꯔꯗ 11ꯁꯨꯕ ꯑꯦꯁꯦꯝꯕ꯭ꯂꯤ ꯏꯂꯦꯛꯁꯟꯒꯤ ꯃꯤꯔꯦꯞ ꯑꯣꯏꯅꯕ ꯊꯧꯔꯥꯡ ꯇꯧꯔꯤꯕ ꯗꯣꯛꯇꯔ S ꯃꯅꯥꯎꯇꯣꯟꯅ ꯄꯥꯎꯃꯤꯁꯤꯡꯗ ꯐꯣꯡꯗꯣꯛꯈ꯭ꯔꯦ꯫ ꯃꯍꯥꯛꯀꯤ ꯁ꯭ꯄꯣꯟꯁꯔꯁꯤꯞ ꯃꯈꯥꯗ ꯅꯧꯔꯤꯌꯥ ꯄꯥꯈꯪꯂꯥꯛꯄ ꯀꯦꯟꯗ꯭ꯔ ꯗꯦꯕꯂꯞꯃꯦꯟꯠ ꯀꯃꯤꯇꯤꯅ ꯁꯤꯟꯗꯨꯅ ꯃꯦꯀꯣꯂꯥ ꯀꯩꯊꯦꯜꯗ ꯂꯩꯕ ꯀꯝꯃ꯭ꯌꯨꯅꯤꯇꯤ ꯍꯣꯜꯗ ꯄꯥꯡꯊꯣꯛꯄ ꯄꯦꯟꯁꯟ ꯌꯦꯟꯊꯣꯛꯄꯒꯤ ꯊꯧꯔꯝꯗ ꯃꯍꯥꯛꯅ ꯋꯥꯐꯝ ꯑꯁꯤ ꯐꯣꯡꯗꯣꯛꯈꯤꯕꯅꯤ꯫ ꯊꯧꯔꯝ ꯑꯗꯨꯗ ꯃꯦꯀꯣꯂꯥ, ꯃꯥꯂꯣꯝ ꯑꯃꯗꯤ ꯅꯤꯉꯣꯝꯕꯝ ꯈꯨꯜꯗ ꯂꯩꯕ ꯆꯍꯤ 50 ꯃꯊꯛꯀꯤ ꯁꯔꯀꯥꯔꯒꯤ ꯄꯦꯟꯁꯟ ꯐꯪꯗꯕ ꯑꯍꯜ, ꯁꯔꯀꯥꯔꯒꯤ ꯆꯥꯛꯊꯨꯡ ꯐꯪꯗ꯭ꯔꯕ ꯂꯨꯈ꯭ꯔꯥꯕꯤ, ꯗꯤꯁꯑꯦꯕꯜ, ꯍꯣꯀꯔ, ꯁꯔꯀꯥꯔꯒꯤ ꯊꯕꯛ ꯐꯪꯗ꯭ꯔꯕ ꯒ꯭ꯔꯦꯖꯨꯑꯦꯠ ꯂꯣꯏꯔꯕ ꯃꯤꯑꯣꯏ 370ꯗ ꯄꯦꯟꯁꯟꯒꯤ ꯁꯦꯟꯐꯝ ꯌꯦꯟꯊꯣꯛꯈꯤ꯫ ꯊꯧꯔꯝꯒ ꯃꯔꯤ ꯂꯩꯅꯅ ꯃꯅꯥꯎꯇꯣꯟꯅ ꯃꯈꯥ ꯇꯥꯅ ꯐꯣꯡꯗꯣꯛꯈꯤꯕꯗ, ꯃꯅꯤꯄꯨꯔꯗ ꯊꯣꯛꯂꯤꯕ ꯏꯁꯨ ꯑꯌꯥꯝꯕ ꯅꯝꯁꯤꯟꯗꯨꯅ ꯊꯝꯕ ꯑꯁꯤ ꯂꯥꯏꯕꯛ ꯊꯤꯕꯅꯤ꯫ ꯀꯣꯡꯒ꯭ꯔꯦꯁ ꯁꯔꯀꯥꯔ ꯑꯁꯤ ꯏꯁꯨ ꯀꯌꯥ ꯂꯣꯏꯁꯤꯟꯕ ꯍꯩꯇꯕ ꯁꯔꯀꯥꯔꯅꯤ ꯍꯥꯏꯅ ꯃꯔꯥꯜ ꯁꯤꯈꯤ꯫ ꯃꯅꯤꯄꯨꯔꯗ ꯍꯧꯖꯤꯛ ꯄꯥꯜꯂꯤꯕ ꯀꯣꯡꯒ꯭ꯔꯦꯁ ꯒꯚꯔꯟꯃꯦꯟꯠꯁꯤ ꯃꯈꯣꯏꯅ ꯄ꯭ꯔꯣꯃꯤꯁ ꯇꯧꯕ, ꯃꯈꯣꯏꯒꯤ ꯃꯦꯅꯤꯐꯦꯁꯇꯣꯗ ꯍꯥꯞꯄ ꯁ꯭ꯇꯦꯠꯀꯤ ꯏꯁꯨ ꯑꯌꯥꯝꯕ ꯊꯕꯛ ꯑꯣꯏꯅ ꯄꯥꯏꯈꯠꯇꯦꯅ ꯂꯧꯕ ꯌꯥꯏ꯫ ꯑꯗꯨꯒ ꯂꯤꯗꯔꯁꯤꯞꯅ ꯃꯄꯨꯡ ꯐꯥꯅ ꯂꯤꯗꯔꯁꯤꯞ ꯑꯣꯏꯔꯛꯇꯕꯗꯒꯤ ꯂꯥꯛꯈꯤꯕ ꯑꯍꯣꯕ ꯃꯌꯥꯝꯁꯤꯅ ꯑꯩꯈꯣꯏꯒꯤ ꯑꯉꯥꯡꯁꯤꯡꯗ ꯂꯝꯗꯝꯁꯤꯗ ꯂꯩꯅꯤꯡꯗꯕꯒꯤ, ꯃꯄꯥꯟꯂꯣꯝꯗ ꯂꯩꯅꯤꯡꯕꯒꯤ ꯑꯃꯗꯤ ꯂꯝꯗꯝꯁꯤꯕꯨ ꯌꯥꯝꯅ ꯀꯤꯕ ꯂꯝ ꯑꯃ ꯑꯣꯏꯔꯛꯄꯒꯤ ꯑꯃꯁꯨꯡ ꯑꯩꯈꯣꯏꯒꯤ ꯖꯥꯇꯤꯁꯤꯕꯨ ꯑꯇꯣꯞꯄ ꯂꯝꯁꯤꯡꯅ ꯎꯁꯤꯜꯂꯛꯇꯕ ꯑꯃꯗꯤ ꯕꯦꯕꯥꯔ ꯇꯧꯔꯛꯇꯕꯒꯤ ꯋꯥꯐꯝ ꯃꯌꯥꯝ ꯑꯃ ꯂꯩ꯫ ꯖꯦꯅꯤꯝꯁꯇ ꯄꯨꯡ 24 ꯆꯨꯞꯅ ꯍꯥꯡꯒꯗꯕ ꯐꯥꯔꯃꯥꯁꯤ ꯑꯅꯤ ꯊꯝꯅꯅꯕ ꯖꯦꯅꯤꯝꯁ ꯑꯣꯊꯣꯔꯤꯇꯤꯅ ꯊꯕꯛ ꯄꯥꯏꯈꯠꯂꯛꯂꯤ꯫ ꯃꯁꯤꯒꯤꯗꯃꯛꯇ ꯇꯦꯛꯅꯤꯀꯦꯜ ꯕꯤꯗ ꯍꯌꯦꯡ ꯅꯨꯡꯊꯤꯜ ꯄꯨꯡ 2 ꯇꯥꯕ ꯃꯇꯝꯗ ꯖꯦꯅꯤꯝꯁꯀꯤ ꯀꯥꯎꯟꯁꯤꯜ ꯔꯨꯝꯗ ꯍꯥꯡꯗꯣꯛꯀꯗꯧꯔꯤ꯫ ꯑꯃꯔꯣꯝꯗ, ꯇꯦꯛꯅꯤꯀꯦꯜ ꯕꯤꯗ ꯑꯁꯤꯗ ꯁꯔꯨꯛ ꯌꯥꯒꯗꯧꯔꯤꯕ ꯃꯤꯑꯣꯏꯁꯤꯡꯅ ꯍꯥꯡꯒꯗꯧꯔꯤꯕ ꯐꯥꯔꯃꯥꯁꯤ ꯑꯅꯤ ꯑꯁꯤꯒꯤ ꯆꯠꯅ ꯀꯥꯡꯂꯣꯟꯒꯤ ꯃꯇꯥꯡꯗ ꯄꯦꯟꯗꯕ ꯋꯥꯐꯝ ꯊꯝꯂꯛꯂꯤ꯫ ꯐꯥꯔꯃꯥꯁꯤ ꯑꯁꯤꯒꯤ ꯂꯥꯏꯁꯦꯟꯁ ꯐꯤ ꯑꯁꯤ ꯊꯥ ꯑꯃꯗ ꯂꯨꯄꯥ ꯂꯥꯈ 1.5ꯅꯤ ꯍꯥꯏꯔꯤ꯫ ꯑꯁꯨꯛ ꯌꯥꯝꯂꯕ ꯁꯦꯟꯐꯝ ꯃꯇꯧ ꯀꯔꯝꯅ ꯐꯥꯔꯃꯥꯁꯤ ꯐꯝꯒꯗꯧꯔꯤꯕ ꯃꯤꯑꯣꯏꯁꯤꯡꯅ ꯊꯥ ꯑꯃꯗ ꯄꯤꯕ ꯉꯝꯒꯗꯧꯔꯤꯕꯅꯣ? ꯃꯁꯤꯗ ꯖꯦꯅꯤꯝꯁ ꯑꯣꯊꯣꯔꯤꯇꯤꯅ ꯃꯤꯠꯌꯦꯡ ꯆꯪꯍꯟꯅꯤꯡꯕꯒꯤ ꯑꯄꯥꯝꯕ ꯊꯝꯂꯛꯂꯤ꯫ ꯅ꯭ꯌꯨ ꯗꯦꯜꯂꯤꯗ ꯄꯥꯡꯊꯣꯛꯄ 29ꯁꯨꯕ ꯅꯦꯁꯅꯦꯜ ꯑꯕꯥꯀꯁ ꯀꯝꯄꯅꯤꯗ ꯆꯦꯝꯄꯤꯌꯟ ꯇꯥꯔꯛꯂꯕꯁꯤꯡ ꯑꯃꯗꯤ ꯑꯇꯩ ꯃꯅꯥ ꯐꯪꯂꯛꯂꯕ ꯕ꯭ꯔꯦꯟ ꯑꯣꯐ ꯕ꯭ꯔꯦꯟ ꯋꯥꯡꯈꯩ ꯁꯦꯟꯇꯔꯒꯤ ꯃꯍꯩꯔꯣꯏꯁꯤꯡ ꯇꯔꯥꯝꯅ ꯑꯣꯛꯇꯨꯅ ꯃꯅꯥ ꯄꯤꯕꯒꯤ ꯊꯧꯔꯝ ꯄꯥꯡꯊꯣꯛꯈ꯭ꯔꯦ꯫ ꯁꯦꯟꯇꯔ ꯑꯁꯤꯅ ꯁꯤꯟꯗꯨꯅ ꯋꯥꯡꯈꯩ ꯀꯩꯊꯦꯜ ꯑꯁꯥꯡꯕꯤꯗ ꯂꯩꯕ ꯀꯝꯃ꯭ꯌꯨꯅꯤꯇꯤ ꯍꯣꯜꯗ ꯄꯥꯡꯊꯣꯛꯈꯤꯕ ꯊꯧꯔꯝꯗꯨꯗ ꯀꯣꯔꯄꯣꯔꯦꯇꯔ ꯇꯣꯝꯕꯤ, ꯋꯥꯡꯒꯣꯏ ꯍꯥꯌꯔ ꯁꯦꯀꯦꯟꯗꯔꯤ ꯁ꯭ꯀꯨꯜꯒꯤ ꯄ꯭ꯔꯤꯟꯁꯤꯄꯥꯜ W ꯆꯥꯎꯕ ꯑꯃꯗꯤ ꯕ꯭ꯔꯦꯟ ꯑꯣꯐ ꯕ꯭ꯔꯦꯟ ꯃꯅꯤꯄꯨꯔꯒꯤ ꯃꯥꯁꯇꯔ ꯐ꯭ꯔꯦꯟꯆꯥꯏꯁ KH ꯅꯨꯡꯁꯤꯕꯥꯕꯨꯁꯨ ꯁꯔꯨꯛ ꯌꯥꯈꯤ꯫ ꯁꯦꯟꯇꯔ ꯑꯁꯤꯒꯤ ꯃꯍꯩꯔꯣꯏꯁꯤꯡꯅ ꯑꯪꯀꯒꯤ ꯑꯣꯏꯕ ꯄ꯭ꯔꯣꯕ꯭ꯂꯦꯝꯁꯤꯡ ꯀꯔꯝꯅ ꯊꯨꯅ ꯁꯣꯜꯕ ꯇꯧꯒꯅꯤ ꯍꯥꯏꯕꯒꯤ ꯃꯇꯥꯡꯗ ꯗꯦꯃꯣꯟꯁꯇ꯭ꯔꯦꯁꯟ ꯎꯠꯈꯤ꯫ ꯇꯨꯡꯗ ꯃꯅꯥ ꯂꯧꯔꯛꯂꯕ ꯃꯍꯩꯔꯣꯏꯁꯤꯡꯗ ꯈꯨꯗꯣꯜꯄꯣꯠ ꯄꯤꯗꯨꯅ ꯄꯨꯛꯅꯤꯡ ꯊꯧꯒꯠꯈꯤ꯫ ꯀꯦ.ꯑꯦꯁ. ꯅꯨꯡꯁꯤꯕꯥꯕꯨꯅ ꯐꯣꯡꯗꯣꯛꯈꯤꯕꯗ, ꯁꯦꯟꯇꯔ ꯑꯁꯤꯒꯤ ꯃꯥꯁꯇꯔ ꯇ꯭ꯔꯦꯅꯔꯁꯤꯡꯅ ꯊꯋꯥꯏ ꯌꯥꯎꯅ ꯍꯣꯠꯅꯕꯗꯒꯤ ꯑꯐꯕ ꯃꯍꯩꯔꯣꯏ ꯀꯌꯥ ꯄꯨꯊꯣꯛꯄ ꯉꯝꯂꯦ꯫ ꯃꯁꯤꯅ ꯃꯍꯩꯔꯣꯏ ꯀꯌꯥ ꯂꯥꯏꯔꯤꯛꯀꯤ ꯂꯝꯗ ꯍꯦꯟꯅ ꯁꯤꯡꯒꯠꯍꯟꯕ ꯉꯝꯕ ꯑꯁꯤ ꯄꯨꯝꯅꯃꯛꯀꯤ ꯑꯐꯕꯅꯤ ꯍꯥꯏꯈꯤ꯫ ꯔꯤꯝꯁ ꯍꯣꯁꯄꯤꯇꯥꯜꯗ ꯑꯉꯥꯡ ꯎꯅꯕꯒꯤ ꯊꯧꯗꯣꯛꯇ ꯗꯣꯛꯇꯔ ꯇ꯭ꯔꯤꯅꯤꯇꯤꯕꯨ ꯃꯇꯝ ꯈꯔꯒꯤ ꯑꯣꯏꯅ ꯊꯕꯛꯇꯒꯤ ꯁꯁꯄꯦꯟ ꯇꯧꯕ ꯍꯥꯏꯕꯁꯤ ꯔꯤꯝꯁ ꯑꯣꯊꯣꯔꯤꯇꯤꯒꯤ ꯑꯆꯨꯝꯕ ꯈꯣꯡꯊꯥꯡꯅꯤ ꯍꯥꯏꯅ ꯍ꯭ꯌꯨꯃꯦꯟ ꯔꯥꯏꯠ ꯏꯅꯤꯁꯤꯌꯦꯇꯤꯚꯅ ꯊꯥꯗꯣꯔꯛꯄ ꯆꯦꯔꯣꯜ ꯑꯃꯅ ꯈꯪꯍꯜꯂꯛꯂꯤ꯫ ꯀꯅꯥꯒꯨꯝꯕ ꯄꯕ꯭ꯂꯤꯛ ꯁꯔꯚꯦꯟꯠ ꯑꯃꯒꯤ ꯃꯊꯛꯇ ꯈꯨꯗꯝ ꯆꯥꯡꯗꯝꯒ ꯀꯣꯟꯅꯅ ꯃꯔꯥꯜ ꯁꯤꯔꯛꯂꯕꯗꯤ, ꯃꯗꯨꯒꯤ ꯑꯆꯨꯝ ꯑꯔꯥꯜ ꯊꯤꯒꯠꯄ ꯍꯥꯏꯕꯁꯤ ꯁꯤꯚꯤꯜ ꯁꯔꯚꯤꯁ ꯀꯟꯗꯛ ꯔꯨꯜꯒꯤ ꯃꯇꯨꯡ ꯏꯟꯅ ꯇꯧꯐꯝ ꯊꯣꯛꯄꯅꯤ ꯍꯥꯏꯔꯤ꯫ ꯑꯃꯔꯣꯝꯗ, ꯏꯝꯐꯥꯜ ꯑꯣꯕꯁꯇꯦꯇ꯭ꯔꯤꯛ ꯑꯦꯟ ꯒꯥꯏꯅꯤꯀꯣꯂꯣꯖꯤꯀꯦꯜ ꯁꯣꯁꯥꯏꯇꯤ ꯀꯧꯕ ꯂꯨꯞ ꯑꯃꯅ ꯂꯥꯌꯦꯡꯕꯗ ꯃꯤ ꯁꯤꯔꯤꯕ ꯃꯈꯩ ꯑꯦꯛꯁꯟ ꯂꯧꯔꯕꯗꯤ ꯂꯥꯌꯦꯡꯕꯤꯅꯕ ꯗꯣꯛꯇꯔ ꯂꯩꯔꯔꯣꯏ, ꯃꯔꯥꯜ ꯁꯤꯔꯤꯕ ꯗꯣꯛꯇꯔ ꯑꯗꯨꯒꯤ ꯁꯁꯄꯦꯟ ꯆꯌꯣꯜ ꯑꯃꯒꯤ ꯃꯅꯨꯡꯗ ꯍꯟꯗꯣꯛꯇ꯭ꯔꯕꯗꯤ ꯑꯀꯟꯕ ꯈꯣꯡꯖꯪ ꯆꯪꯁꯤꯟꯒꯅꯤ ꯍꯥꯏꯅ ꯙꯞ ꯇꯧꯔꯛꯂꯤꯕ ꯑꯁꯤ ꯆꯠꯅꯕ ꯌꯥꯔꯣꯏꯗꯕ, ꯁꯤꯚꯤꯜ ꯁꯔꯚꯤꯁ ꯔꯨꯜ ꯈꯪꯗꯕ ꯑꯃꯗꯤ ꯔꯨꯜ ꯑꯣꯐ ꯂꯣꯕꯨ ꯏꯀꯥꯏ ꯈꯨꯝꯅꯗꯕꯒꯤ ꯊꯧꯑꯣꯡꯅꯤ, ꯂꯣꯒꯤ ꯃꯥꯌꯣꯛꯇ ꯀꯅꯥꯅꯁꯨ ꯂꯩꯇꯦ ꯍꯥꯏꯔꯤ꯫ ꯏꯟꯗꯤꯌꯟ ꯑꯥꯔꯃꯤ, ꯃꯅꯤꯄꯨꯔ ꯄꯨꯂꯤꯁ ꯅꯠꯇ꯭ꯔꯒ ꯗꯣꯛꯇꯔꯁꯤꯡꯅ ꯑꯣꯏꯔꯕꯁꯨ ꯈꯨꯗꯝ ꯆꯥꯡꯗꯝꯒ ꯀꯣꯟꯅꯅ ꯆꯤꯡꯅꯕ ꯃꯤꯁꯤ ꯈꯨꯗꯤꯡꯃꯛꯀꯤ ꯑꯥꯏꯟꯒꯤ ꯑꯣꯏꯕ ꯆꯩꯔꯥꯛ ꯄꯤꯐꯝ ꯊꯣꯛꯏ ꯍꯥꯏꯔꯤ꯫ ꯍꯧꯖꯤꯛ ꯄꯥꯎꯒꯤ ꯃꯔꯛ ꯊꯠꯅ ꯕ꯭ꯔꯦꯛ ꯑꯃꯇꯪ ꯂꯧꯖꯔꯤ꯫